ꯑꯌꯤꯡꯕꯤꯗꯤ ꯋꯥꯁꯦ ꯕꯟ ꯂꯩꯇꯦ, ꯍꯥꯏꯅꯤꯡ ꯍꯥꯏꯅꯤꯡꯕꯗꯨꯅꯤ꯫ ꯗꯣꯡ ꯗꯣꯡ ꯃꯥꯅ ꯍꯦꯛꯇ ꯍꯥꯏꯔꯤꯕꯗꯣ꯫ ꯉꯥꯡꯂꯨꯕ ꯍꯪꯂꯨꯕ ꯈꯨꯗꯤꯡꯒꯤꯁꯨ ꯄꯥꯎꯈꯨꯝ ꯋꯥꯠꯇꯦ꯫ ꯑꯗꯨꯕꯨ ꯂꯩꯃ ꯑꯌꯤꯡꯕꯤꯗ ꯌꯦꯡꯂꯛꯏ꯫ ꯀꯔꯤꯅꯣ ꯁꯥꯔꯤꯕ ꯋꯥꯔꯤꯗꯨ ꯍꯥꯏꯕꯒꯤ ꯃꯇꯧꯒꯨꯝ꯫ ꯋꯥꯍꯩꯅ ꯍꯥꯏꯗ꯭ꯔꯕꯁꯨ ꯃꯤꯠꯌꯦꯡ ꯑꯗꯨꯒ ꯂꯣꯏꯅꯅ ꯃꯈꯨꯠꯅ ꯇꯞꯂꯞ ꯊꯥꯔꯒ ꯏꯪꯒꯤꯠ ꯄꯤꯔꯛꯂꯤꯕꯅꯤ꯫ ꯁꯣꯝꯗꯁꯨ ꯃꯤꯠꯌꯦꯡꯅ ꯁꯦꯟꯅꯔꯤꯕꯒꯨꯝ ꯃꯇꯧ ꯄꯨꯝꯕ ꯗ꯭ꯔꯥꯏꯚꯔ ꯑꯗꯨꯁꯨ ꯃꯤꯡꯁꯦꯜꯗꯒꯤ ꯈꯔ ꯃꯈꯩꯗꯤ ꯎꯔꯤꯕꯅꯤ꯫ "ꯌꯥꯔꯅꯤꯌꯦ, ꯁ꯭ꯋꯥꯏꯗ ꯈꯥꯝꯕꯤꯔꯝꯃꯣ꯫" ꯗ꯭ꯔꯥꯏꯚꯔ ꯑꯗꯨꯁꯨ ꯒꯥꯔꯤꯗꯨ ꯂꯝꯕꯤꯒꯤ ꯃꯇꯥꯏꯗ ꯊꯧꯖꯤꯜꯂꯒ ꯈꯥꯝꯃꯤ꯫ ꯃꯤꯔꯔ ꯑꯗꯨꯗ ꯑꯃꯨꯛ ꯁꯠ ꯌꯦꯡꯂꯒ ꯍꯥꯏꯔꯛꯏ, "ꯌꯧꯔꯕꯣ? ꯁ꯭ꯋꯥꯏꯁꯤꯗꯔꯣ?" "ꯃꯥꯅꯤ꯫" ꯑꯌꯤꯡꯕꯤꯅ ꯚꯥꯔꯥ ꯄꯤ, ꯑꯗꯨꯒ ꯗ꯭ꯔꯥꯏꯚꯔ ꯑꯗꯨꯗ ꯍꯥꯏꯔꯝꯃꯤ, "ꯌꯥꯝ ꯅꯨꯡꯉꯥꯏꯖꯔꯦ ꯏꯕꯨꯡ, ꯁ꯭ꯋꯥꯏ ꯐꯥꯎꯕ ꯊꯤꯟꯖꯤꯟꯕꯤꯗꯨꯅ ꯊꯥꯗꯕꯤꯔꯝꯕꯁꯦ꯫ ꯈꯪꯅꯔꯕꯅꯤꯅ ꯃꯇꯨꯡꯗꯒꯤꯗꯤ ꯂꯝꯕꯤ ꯊꯦꯡꯅꯕꯗ ꯏꯕꯨꯡꯒꯤ ꯒꯥꯔꯤꯁꯦ ꯑꯗꯨꯝ ꯇꯣꯡꯉꯗꯧꯅꯤꯀꯣ꯫ ꯆꯥꯛ ꯆꯥꯅꯕꯗꯣ ꯏꯕꯨꯡꯁꯨ ꯌꯥꯎꯔꯨꯁꯦ ꯍꯥꯏꯗꯧꯗꯣ ꯍꯥꯟꯅ ꯈꯪꯅꯕꯁꯨ ꯅꯠꯇꯕꯅꯤꯅ ꯉꯁꯤꯈꯛ ꯋꯥꯔꯤ ꯋꯥꯇꯥꯏ ꯇꯧꯕꯅꯤꯅ ꯅꯨꯡꯉꯥꯏꯇ꯭ꯔꯦ ꯇꯧꯔꯤꯁꯦ꯫" ꯗ꯭ꯔꯥꯏꯚꯔꯗꯨ ꯅꯣꯛꯂꯒ, "ꯏꯆꯟꯁꯦ ꯋꯥꯔꯤꯗꯤ ꯅꯨꯡꯉꯥꯏꯔꯤꯌꯦ ꯇꯧꯔꯤꯁꯦ꯫ ꯍꯣꯏ, ꯁꯤꯗꯒꯤꯗꯤ ꯏꯆꯟ ꯍꯣꯏ ꯎꯕꯒ ꯒꯥꯔꯤ ꯑꯗꯨꯝ ꯈꯥꯝꯃꯛꯑꯗꯧꯅꯤ꯫ ꯑꯗꯨꯗꯤ ꯑꯩꯁꯨ ꯆꯠꯂꯒꯦꯀꯣ, ꯏꯆꯟ ꯑꯅꯤ꯫" ꯑꯁꯤ ꯍꯥꯏꯔꯝꯂꯒ ꯒꯥꯔꯤꯗꯨ ꯃꯃꯥꯏ ꯂꯩꯔꯒ ꯅꯣꯛꯐꯦꯠ ꯇꯧꯔꯝꯂꯒ ꯆꯠꯂꯨꯈꯤꯒꯦ ꯍꯥꯏꯅ ꯏꯪꯒꯤꯠ ꯇꯧꯔꯝꯃꯤ꯫ ꯑꯗꯨꯒ ꯑꯣꯇꯣꯗꯨ ꯑꯗꯨꯃꯛ ꯊꯧꯈ꯭ꯔꯦ꯫ ꯑꯗꯨ ꯈꯛꯇꯗ ꯂꯩꯃꯗꯨ ꯁꯣꯔ ꯍꯣꯟꯗꯣꯔꯛꯏ꯫ ꯂꯩꯃ ꯑꯌꯤꯡꯕꯤꯗ ꯑꯣꯟꯁꯤꯜꯂꯒ ꯉꯁꯥꯏꯗꯒꯤ ꯍꯥꯏꯅꯤꯡꯕ, ꯍꯥꯏꯕ ꯉꯝꯗꯅ ꯂꯩꯔꯝꯕ ꯃꯌꯥꯝ ꯑꯗꯨ ꯍꯥꯏꯕ ꯍꯧꯔꯛꯂꯝꯃꯤ꯫ "ꯉꯥꯎꯔꯕ ꯍꯥꯏꯕꯅꯤꯗꯅ, ꯁꯥꯔꯤ ꯋꯥꯔꯤ ꯃꯌꯥꯝꯗꯨꯕꯨ ꯀꯩꯅꯣ? ꯀꯅꯥꯅꯣ ꯀꯩꯅꯣꯁꯨ ꯈꯪꯗꯕ ꯃꯤꯁꯤꯗ ꯌꯥꯝꯅ ꯀ꯭ꯂꯣꯁ ꯑꯣꯏꯕꯒ ꯁꯥꯏ꯫ ꯅꯃꯥꯏꯗꯣ ꯏꯀꯥꯏꯖꯗ꯭ꯔꯣ ꯅꯪ? ꯍꯥ? ꯅꯪ ꯃꯥ ꯍꯦꯟꯃꯜꯂꯤꯀꯣ, ꯍꯦꯟꯃꯜꯂꯤ ꯍꯥꯏꯁꯤꯅꯤ꯫" "ꯀꯅꯥꯅꯣ ꯀꯔꯤꯅꯣ ꯈꯪꯗ꯭ꯔꯁꯨ ꯑꯣꯇꯣ ꯗ꯭ꯔꯥꯏꯚꯔꯅꯦꯗꯤ ꯈꯪꯉꯤꯁꯤꯗꯤ꯫ ꯅꯪꯁꯨ ꯑꯩꯁꯨ ꯉꯁꯤꯗ ꯅꯠꯇꯦ ꯀꯩꯅꯣ, ꯃꯃꯥꯡꯗꯁꯨ ꯑꯗꯨꯝ ꯊꯦꯡꯅꯔꯤꯗꯨꯗꯤ꯫ ꯇꯨꯃꯤꯟꯅ ꯁꯨꯝ ꯂꯩꯔꯒ ꯋꯥ ꯉꯥꯡꯗꯕꯤ ꯂꯩꯕꯗꯣ ꯃꯤꯅ ꯉꯥꯎꯔ ꯖꯥꯠꯂꯅ ꯈꯟꯈ꯭ꯔꯗꯤ꯫ ꯉꯥꯡꯊꯣꯔꯛꯄꯗꯗꯤ ꯆꯝꯅ ꯑꯗꯨꯝ ꯎꯏꯗ꯫ ꯑꯗꯨꯗ ꯀꯩꯅꯣ ꯑꯩꯁꯨ ꯈꯣꯏꯗꯥꯅ ꯋꯥꯔꯤꯒ ꯑꯗꯨꯝ ꯁꯥꯗꯣꯛꯈ꯭ꯔꯦ ꯇꯧꯔꯤꯗꯣ꯫ ꯁꯤꯕꯨ ꯀꯩ ꯀꯥꯏꯒꯦꯕ? ꯃꯤꯒꯤ ꯃꯄꯣꯠ ꯍꯨꯔꯥꯜꯂꯨꯕꯃꯛꯇꯤ ꯅꯠꯇꯦꯗꯅ꯫ ꯃꯥꯅ ꯃꯁꯛꯀ ꯌꯥꯝ ꯇꯥꯈꯠꯂꯝꯃꯒꯕꯨ ꯑꯩꯅ ꯉꯥꯡꯂꯤ ꯃꯌꯥꯝꯗꯣ ꯉꯥꯡꯉꯝꯃꯣꯏꯗ꯫ ꯑꯩꯁꯨ ꯒ꯭ꯌꯥꯟ ꯇꯥꯏ, ꯀꯩꯗꯧꯔꯒꯦ? ꯆꯤꯟꯒꯁꯦ ꯈꯔꯒ ꯉꯥꯡꯕꯅꯦ, ꯑꯗꯣ ꯃꯊꯪ ꯊꯦꯡꯅꯕꯗꯗꯤ ꯒ꯭ꯌꯥꯟ ꯇꯥꯕ ꯍꯥꯏꯗꯨꯅꯤꯁꯦ꯫ ꯁꯣꯏꯗ꯭ꯔꯦ꯫ ꯒ꯭ꯌꯥꯟ ꯇꯥꯕ ꯀꯥꯏꯁꯨ ꯍꯥꯏꯖꯔꯤ꯫ ꯇꯥꯔꯤꯕꯅꯤꯗꯣ꯫ ꯅꯪꯅ ꯒ꯭ꯌꯥꯟ ꯇꯥꯗꯅ ꯀꯌꯥꯝ ꯀꯨꯏꯅ ꯇꯥꯗꯣꯏꯅꯣ? ꯀꯌꯥꯝ ꯀꯨꯏꯕꯒꯤ ꯒ꯭ꯌꯥꯟꯅꯣ ꯈꯪꯗ꯭ꯔꯦ꯫ ꯑꯩ ꯄꯥꯈꯠꯂꯨꯔꯕꯅꯤ, ꯅꯪꯅ ꯀꯥꯔꯟ ꯇꯨꯔꯟ ꯄꯪꯉꯥꯡ ꯉꯥꯡꯉꯛꯑꯗ꯭ꯔꯅ꯫ ꯑꯩꯁꯦ ꯑꯉꯥꯎꯕꯤꯅꯦ ꯀꯥꯏꯅꯒ ꯈꯜꯂꯝꯃꯤ ꯋꯥ ꯑꯣꯏꯔꯦꯀꯣ, ꯅꯪꯃꯛꯅ ꯑꯗꯨꯁꯨ꯫ ꯈꯟꯐꯝ ꯊꯣꯛꯄꯅꯤ ꯀꯩꯅꯣ, ꯉꯥꯎꯔꯤꯗꯨꯗꯤ꯫ ꯑꯇꯩ ꯂꯥꯏꯔꯤꯗ, ꯍꯧꯖꯤꯛꯀꯤ ꯑꯣꯇꯣ ꯊꯧꯕ ꯅꯨꯄꯥꯗꯣ ꯃꯃꯥꯡꯗꯁꯨ ꯊꯦꯡꯅꯩ, ꯉꯁꯤꯁꯨ ꯀ꯭ꯂꯥꯁ ꯇꯥꯏꯃꯤꯡꯗ ꯊꯦꯡꯅꯩ꯫ ꯑꯗꯨꯒ ꯑꯩꯅ ꯎꯕ ꯃꯥꯒꯤ ꯃꯑꯣꯡ ꯃꯇꯧ, ꯃꯤꯠꯌꯦꯡ ꯅꯥꯌꯦꯡ, ꯑꯇꯣꯞꯄ ꯑꯣꯇꯣ ꯊꯧꯕꯁꯤꯡꯒ ꯏꯃꯥꯟ ꯃꯥꯟꯅꯗꯕꯗꯧꯅ ꯇꯧꯏ꯫ ꯁꯤꯗꯕꯨ ꯅꯪ ꯉꯥꯎꯗꯦ ꯍꯥꯏꯁꯤꯕꯨ ꯅꯁꯥꯅ ꯌꯥꯖꯅꯤꯡꯕ꯭ꯔꯥ ꯍꯥꯏ ꯋꯥꯅꯤꯗ꯫ ꯍꯣꯏꯅꯦ, ꯈꯟꯅꯤꯡꯕ ꯈꯟꯖꯧꯁꯦ꯫ ꯑꯗꯨꯒꯤꯕꯨꯗꯤ ꯑꯩꯅ ꯍꯥꯏꯕꯗꯣ ꯆꯨꯝꯃꯤ ꯂꯥꯜꯂꯤ ꯑꯝꯇ ꯍꯥꯏꯔꯛꯎꯅꯦ꯫ ꯑꯩꯈꯣꯏꯗꯤ ꯌꯦꯡꯁꯤꯜꯂꯨꯗꯕꯅꯤꯅ ꯀꯩꯝꯇ ꯎꯖꯗ꯭ꯔꯦ꯫ ꯅꯪꯗꯤ ꯅꯃꯤꯠ ꯊꯧꯕꯅꯤꯅ ꯂꯣꯏꯅ ꯎꯔꯕ ꯅꯠꯇ꯭ꯔꯣ? ꯌꯥꯔꯦ, ꯃꯤꯠꯌꯦꯡ ꯅꯥꯌꯦꯡ ꯀꯩꯅꯣꯝꯃ ꯇꯧꯏ, ꯃꯤꯒꯤ ꯏꯪꯒꯤꯠ ꯏꯔꯥꯡ ꯈꯪꯂꯤꯕ ꯅꯪꯅ ꯍꯧꯖꯤꯟ ꯍꯧꯖꯤꯟꯗꯅ ꯋꯥꯔꯤ ꯇꯧꯔꯤꯕꯅꯤꯅꯦ ꯍꯥ? ꯀꯤꯗꯕ ꯇꯧꯖꯅꯨꯀꯣ, ꯍꯧꯖꯤꯛꯀꯥꯟ ꯀꯩꯅꯣꯝꯅꯤ꯫ ꯑꯁ, ꯚꯥꯞꯇꯤ ꯅꯪꯅ ꯑꯗꯨꯝ ꯍꯦꯟꯖꯤꯜꯂꯛꯄꯤꯅꯦ ꯇꯧꯔꯤꯁꯦ꯫ ꯑꯀꯤꯕꯒꯤ ꯃꯑꯣꯡ ꯃꯇꯧ ꯅꯠꯇꯦꯗ ꯎꯔꯤꯗꯣ꯫ ꯅꯪꯉꯣꯟꯗ ꯃꯤꯠꯌꯦꯡ ꯑꯃ ꯇꯧꯕ ꯃꯥꯟꯕ꯫ ꯅꯪꯅ ꯅꯄꯨꯟꯁꯤꯗꯨꯗꯗꯤ ꯅꯨꯄꯥ ꯑꯃꯈꯛꯇ ꯈꯨꯗꯤ ꯊꯤꯖꯤꯜꯂꯨꯔꯒ ꯅꯨꯄꯥ ꯈꯨꯗꯤꯡ ꯂꯥꯟꯅ ꯈꯟꯕꯗꯨꯗꯤ ꯐꯠꯇꯦꯗꯅ꯫ ꯑꯗꯨꯒꯤ ꯋꯥ ꯉꯥꯛ ꯅꯠꯇꯤꯌꯦ꯫ ꯈꯨꯗꯤ ꯊꯤꯕ ꯍꯥꯏꯕꯁꯦ ꯀꯩꯅꯣ ꯑꯔꯊꯗꯨ ꯂꯥꯟꯅ ꯈꯜꯂꯛꯀꯅꯨ꯫ ꯃꯤꯅ ꯇꯥꯔꯒ ꯌꯥꯝ ꯐꯖꯕ ꯋꯥꯍꯩ ꯑꯣꯏꯗꯦ꯫ ꯃꯗꯣ ꯃꯥꯅ ꯇꯨꯃꯤꯟꯅ ꯂꯩꯈꯤꯕꯗꯣ ꯑꯩꯅ ꯀꯩꯗꯧ ꯍꯥꯏꯅꯣ? ꯁꯤꯁꯨ ꯑꯩꯅ ꯋꯥꯍꯩ ꯁꯣꯏꯕꯒꯤ ꯂꯥꯟꯗꯧꯔꯤꯕꯣ? ꯃꯗꯨꯏ ꯅꯨꯄꯥꯗꯣ ꯋꯥ ꯌꯥꯝꯅ ꯉꯥꯡꯅꯤꯡꯗꯦꯗ꯫ ꯀꯔꯤ ꯃꯊꯃꯣꯏꯅꯣ ꯃꯥꯒꯤ ꯍꯔꯠꯇꯨꯕꯣ? ꯍꯣꯏ, ꯃꯥꯒꯤ ꯑꯆꯤꯟꯕ ꯀꯌꯥ ꯑꯃꯗꯤ ꯂꯩꯔꯝꯕ ꯌꯥꯏ꯫ ꯍꯣꯏ, ꯃꯩ ꯀꯩꯝꯇ ꯍꯥꯏꯗꯅ ꯃꯥꯅ ꯇꯨꯃꯤꯟꯅ ꯂꯩꯈꯤꯗ꯭ꯔꯕꯨ ꯃꯥ ꯎꯁꯤꯠꯇ꯭ꯔꯤ ꯅꯠꯇ꯭ꯔꯣꯗꯣ? ꯐꯅ ꯐꯅ ꯎꯈꯤꯕꯅꯤ꯫ ꯁꯨꯝ ꯀꯨꯏꯔꯛꯑꯀꯥꯟꯗ ꯖꯥꯠ ꯖꯥꯠ ꯌꯥꯝ ꯇꯧꯔꯛꯏ꯫ ꯂꯥꯜꯂꯤꯕꯨꯗꯤ ꯀꯩꯅꯣ? ꯂꯥꯟꯗꯧꯔꯤꯕ꯭ꯔꯥ ꯀꯥꯏꯅ ꯍꯩꯈ꯭ꯔꯦ ꯊꯩꯗꯣꯛ ꯊꯩꯖꯤꯟꯒꯗꯤ꯫ ꯍꯣ, ꯊꯩꯗꯣꯛ ꯊꯩꯖꯤꯟꯗꯨꯗꯤꯅꯦ ꯑꯩ ꯅꯠꯂꯝꯗ꯭ꯔꯦ ꯍꯩꯔꯤꯁꯦ, ꯅꯪ ꯑꯣꯏꯔꯝꯃꯤ꯫ ꯅꯠꯇꯦ, ꯅꯪꯒꯤꯁꯦ ꯍꯅꯨꯕ ꯃꯀꯣꯛ ꯇꯥꯡꯕꯗꯣ ꯅꯨꯡꯁꯤꯔꯤꯔꯥ ꯀꯩꯅꯣꯝ ꯏꯇꯧ ꯇꯧꯔꯤ꯫ ꯋꯥꯔꯤꯁꯤꯗ ꯅꯪꯅ ꯃꯥꯒꯤ ꯋꯥ ꯑꯃꯨꯛ ꯄꯨꯁꯜꯂꯛꯏꯁꯤꯕꯨ ꯀꯩꯒꯤꯅꯣ ꯍꯥꯏꯕꯅꯤꯗ?" "ꯇꯣ ꯇꯣ, ꯁꯨꯝ ꯃꯥꯜꯂꯦ꯫ ꯅꯠꯇꯦ, ꯅꯪꯅ ꯃꯥꯒꯤ ꯋꯥꯔꯤ ꯁꯥꯔꯛꯄꯗ ꯃꯥ ꯍꯦꯛꯇ ꯀꯟꯈꯠꯂꯤꯁꯦ ꯀꯩꯒꯤꯅꯣ ꯍꯥꯏꯕꯅꯤꯗ?" "ꯑꯣ, ꯑꯩꯒꯤꯁꯤꯕꯨ ꯃꯥ ꯀꯟꯈꯠꯂꯤꯔꯣ?" "ꯅꯠꯇ꯭ꯔꯗꯤ, ꯑꯃꯨꯛ ꯑꯃꯨꯛ ꯆꯤꯡꯅꯔꯦ ꯏꯕꯦꯝꯃ, ꯅꯪꯒꯤ ꯅꯇꯧꯁꯦ꯫ ꯇꯨꯃꯤꯟꯅ ꯑꯩꯈꯣꯏ ꯃꯌꯥꯝꯒ ꯑꯝꯇ ꯈꯪꯍꯟꯗꯕꯤꯗ ꯂꯣꯟꯅ ꯄꯥꯎꯒ ꯐꯥꯎꯅꯔꯝꯕ꯭ꯔꯥ ꯍꯥꯏꯁꯨ ꯀꯅꯥꯅ ꯈꯪꯕꯅꯣ?" "ꯑꯩꯁꯦ ꯑꯗꯨꯛ ꯊꯥꯖꯕꯤꯗꯕꯒꯤ ꯋꯥ ꯑꯣꯏꯔꯦꯀꯣ꯫ ꯑꯩꯁꯦ ꯆꯤꯟꯊꯤꯕꯤ ꯇꯥꯅꯕ ꯅꯪꯅ ꯅꯆꯤꯟ ꯌꯥꯎꯗꯅ ꯁꯤꯜꯂꯛꯀꯅꯨꯗ꯫ ꯁꯣꯏꯗ꯭ꯔꯣ ꯅꯪꯒꯤ ꯋꯥꯍꯩꯗꯨꯁꯨ? ꯑꯩꯕꯨ ꯄꯥꯎꯒ ꯇꯝꯊꯣꯛ ꯇꯝꯖꯤꯟ ꯌꯥꯝ ꯇꯧꯒꯟꯕꯤ, ꯆꯤꯟ ꯌꯥꯝꯅ ꯌꯥꯎꯕ ꯃꯤ ꯑꯣꯏꯅ ꯎꯍꯟꯅꯕꯗꯤ ꯍꯣꯠꯅꯔꯛꯀꯅꯨꯗ ꯅꯨꯄꯤ꯫ ꯍꯣꯔꯦꯟ ꯆꯥꯗꯧꯔꯤꯕ ꯌꯦꯟ ꯃꯇꯨꯝꯗꯣ ꯅꯪꯒꯤ ꯁꯔꯨꯛ ꯈꯥꯏꯖꯔꯛꯑꯣꯍꯦ ꯈꯪꯉꯨ꯫" ꯑꯁꯨꯝꯅ ꯋꯥꯔꯤ ꯁꯥꯟꯅ ꯁꯥꯟꯅ ꯂꯥꯛꯄꯅ ꯑꯅꯤꯗꯨꯁꯨ ꯇꯅꯧꯕꯤ ꯍꯣꯏꯒꯤ ꯃꯌꯨꯝ ꯌꯧꯔꯛꯂꯦ꯫ ꯇꯅꯧꯕꯤꯒꯤ ꯃꯃꯥ ꯃꯁꯥ ꯉꯝꯗꯅ ꯂꯩꯔꯝꯕꯗꯨ ꯃꯈꯣꯏ ꯃꯌꯥꯝꯅ ꯑꯃꯅ ꯑꯃ ꯍꯥꯏꯔꯛꯀꯅꯤ, ꯑꯃꯅ ꯑꯃ ꯃꯇꯦꯡ ꯄꯥꯡꯁꯤꯜꯂꯛꯀꯅꯤ꯫ ꯅꯥꯔꯤ ꯍꯥꯏꯕ ꯐꯥꯎꯕ ꯃꯆꯥꯁꯤꯡꯒꯤ ꯃꯇꯧ ꯑꯗꯨꯅ ꯀꯥꯎꯍꯜꯂꯤ꯫ ꯁꯣꯝꯗꯁꯨ ꯍꯜꯂꯛꯄꯒꯤ ꯂꯝꯕꯤꯅꯤ꯫ ꯑꯣꯇꯣ ꯊꯧꯔꯤꯕ ꯅꯨꯄꯥ ꯑꯗꯨꯁꯨ ꯃꯣꯟꯗꯥ ꯑꯃꯗꯅꯤ꯫ ꯅꯣꯛꯐꯦꯠ ꯅꯣꯛꯐꯦꯠ ꯏꯁꯩꯒꯁꯨ ꯉꯪꯂꯤ꯫ ꯃꯇꯧꯗꯨ ꯑꯉꯥꯎꯕꯅꯤ꯫ ꯇꯁꯦꯡꯅ ꯑꯉꯥꯎꯕ ꯍꯥꯏꯕꯗꯨ ꯃꯥ ꯑꯣꯏꯗ ꯑꯣꯏꯔꯕ꯭ꯔꯥ? ꯄꯣꯀꯦꯠꯇ ꯌꯥꯎꯔꯤꯕ ꯐꯣꯟ ꯑꯗꯨ ꯀꯣꯜ ꯂꯥꯛꯄ ꯑꯗꯨꯗ ꯒꯥꯔꯤꯗꯨ ꯂꯝꯕꯤ ꯃꯇꯥꯏ ꯑꯃꯗ ꯆꯪꯁꯤꯟꯗꯨꯅ ꯐꯠ ꯈꯥꯝꯃꯤ꯫ ꯐꯣꯟꯗꯨ ꯂꯧꯊꯣꯛꯇꯨꯅ ꯀꯣꯜꯗꯨ ꯔꯤꯁꯤꯞ ꯇꯧꯏ꯫ ꯃꯥꯏꯊꯣꯡꯗ ꯑꯄꯦꯟꯕ ꯃꯤꯅꯣꯛꯀ ꯂꯣꯏꯅꯅ ꯐꯣꯟꯗꯨ ꯑꯣꯟꯁꯤꯟꯗꯨꯅ ꯅꯣꯛꯃꯤ ꯅꯣꯛꯃꯤ ꯋꯥꯔꯤ ꯇꯧꯔꯤ꯫ ꯁꯅꯥꯇꯣꯝꯕꯅ, "ꯑꯩꯅ ꯇꯧꯕ ꯊꯕꯛꯄꯨ ꯁꯣꯏ ꯍꯥꯏꯕ꯭ꯔꯅꯦ? ꯁꯦꯟꯅꯒꯦ ꯈꯟꯅ ꯁꯦꯟꯅꯈ꯭ꯔꯕꯅꯦ, ꯏꯟꯅꯒꯦ ꯅꯤꯡꯅ ꯏꯟꯅꯈ꯭ꯔꯕꯅꯦ꯫ ꯂꯦꯝꯅ ꯃꯥꯡꯕ ꯌꯥꯕ ꯅꯠꯇꯦꯃꯤ꯫ ꯁꯤꯗ ꯃꯥꯏ ꯄꯥꯛꯇꯕ ꯃꯤꯁꯛ ꯑꯃ ꯑꯣꯏꯔꯒꯗꯤ ꯑꯣꯇꯣ ꯊꯧꯕ ꯃꯤꯁꯛ ꯑꯃ ꯑꯣꯏꯗꯅ ꯑꯣꯇꯣ ꯊꯧꯔꯤꯕꯁꯦ ꯊꯧꯕꯗꯤ ꯂꯥꯏꯔꯗꯅ ꯄꯨꯟꯁꯤ ꯆꯨꯞꯄꯒꯤ ꯀꯥꯈꯠꯇꯨꯅ ꯇꯣꯡꯈ꯭ꯔꯔꯣꯏꯗꯕꯅꯤ꯫ ꯃꯗꯨꯗꯁꯨ ꯅꯠꯇꯅ ꯁꯤꯗ ꯑꯩꯅ ꯃꯥꯏꯊꯤꯍꯧꯗꯨꯅ ꯂꯩꯃꯒ ꯅꯛꯁꯤꯟꯅꯕ ꯉꯝꯗ꯭ꯔꯕ ꯇꯥꯏꯕꯪ ꯁꯦꯝꯕꯤꯔꯤꯕ ꯃꯄꯨ ꯃꯥꯅꯁꯨ ꯑꯩꯕꯨ ꯁꯣꯏꯗꯅ ꯋꯥꯔꯧꯈꯤꯅꯤ꯫ ꯑꯗꯨꯅ ꯋꯥꯔꯧꯍꯟꯕ ꯌꯥꯕ ꯅꯠꯇꯦꯅꯦ꯫ ꯑꯩꯅꯤ, ꯑꯩꯅꯤꯀꯣ꯫ ꯍꯩ, ꯗꯣꯈꯤꯅꯥꯒꯤ ꯋꯥ ꯉꯥꯛꯄ ꯅꯪꯒꯤ ꯅꯊꯧ ꯅꯠꯇꯦ, ꯑꯩꯒꯤ ꯏꯊꯧꯅꯤ꯫ ꯋꯥ ꯂꯣꯏꯔꯦ꯫" ꯍꯟꯗꯛ ꯃꯔꯛ ꯁꯅꯥꯇꯣꯝꯕ ꯃꯁꯥ ꯈꯪꯗ ꯑꯗꯨꯛ ꯑꯉꯥꯎꯕ ꯑꯣꯜꯂꯕꯅꯤ꯫ ꯑꯣꯇꯣ ꯊꯧꯔꯤ ꯀꯥꯎꯕ ꯃꯈꯩ ꯃꯣꯃꯣꯟ ꯃꯣꯃꯣꯟ ꯅꯣꯛꯄ, ꯃꯣꯟꯗꯥ ꯑꯃꯗ ꯅꯨꯄꯤ ꯃꯆꯥꯁꯤꯡ ꯑꯗꯨ ꯊꯦꯡꯅꯕ ꯈꯨꯗꯤꯡ ꯃꯁꯥꯗꯨ ꯏꯔꯥꯡ ꯂꯥꯡꯖꯩ꯫ ꯂꯣꯟꯅ ꯌꯦꯡꯂꯤꯕ ꯃꯤꯠꯌꯦꯡ ꯑꯗꯨꯒꯤ ꯑꯔꯊꯗꯨ ꯀꯔꯤꯅꯤ ꯍꯥꯏꯅ ꯋꯥꯈꯜꯅ ꯁꯥꯒꯠꯂꯨꯗꯣꯏꯅꯣ? ꯒ꯭ꯌꯥꯟ ꯑꯃ ꯏꯉꯥꯎ ꯉꯥꯎꯔꯤ, ꯑꯉꯥꯎꯕꯒꯨꯝ꯫ ꯑꯉꯥꯎꯕꯒꯤ ꯁꯛꯂꯣꯟꯅꯤ ꯃꯥꯅ ꯂꯧꯔꯤꯕꯁꯤ꯫ ꯑꯈꯪꯕ ꯀꯅꯥꯒꯨꯝꯕꯅ ꯎꯔꯕꯁꯨ ꯄꯨꯛꯅꯤꯡꯒ ꯋꯥꯈꯜꯒ ꯑꯅꯤ ꯑꯗꯨꯕꯨ ꯄꯥꯎ ꯐꯥꯎꯅꯔꯤꯕ꯭ꯔꯥ ꯍꯥꯏꯅ ꯍꯪꯂꯨꯕꯗ ꯕꯅꯥꯟ ꯁꯨꯡꯂꯥ ꯂꯥꯜꯂꯔꯣꯏꯗꯕ ꯋꯥꯍꯪ ꯑꯣꯏꯗꯨꯅ ꯂꯩꯔꯒꯗꯧꯕꯅꯤ꯫ ꯍꯨꯔꯥꯟꯕꯅꯤ ꯃꯤꯅꯣꯛꯇꯨꯁꯨ, ꯆꯤꯡꯅꯍꯜꯂꯤ ꯇꯧꯊꯣꯔꯛꯄ ꯄꯨꯝꯕꯁꯨ꯫ ꯃꯍꯧꯁꯥ ꯂꯥꯏꯔꯦꯝꯕꯤꯅ ꯊꯝꯕꯤꯔꯝꯕ ꯈꯨꯗꯣꯜ ꯇꯠꯅ ꯊꯥꯅꯕ ꯌꯥꯗ꯭ꯔꯕꯅꯤ꯫ ꯊꯋꯥꯏ ꯄꯥꯟꯕ ꯈꯨꯗꯤꯡꯒ ꯇꯥꯏꯕꯪ ꯃꯤꯑꯣꯏꯕ ꯑꯩꯈꯣꯏꯒꯁꯨ ꯁꯦꯠꯅ ꯈꯥꯏꯅꯕ ꯌꯥꯗ꯭ꯔꯕ ꯃꯍꯧꯁꯥ ꯀꯧꯕꯤ ꯃꯥꯁꯨ ꯉꯁꯤꯗꯤ ꯃꯇꯝꯒꯤ ꯑꯑꯣꯟꯕꯅꯔ ꯃꯌꯦꯡ ꯇꯥꯅ ꯎꯔꯛꯂꯤ꯫ ꯆꯥꯎꯈꯠꯄ ꯍꯦꯜꯂꯛꯄꯗ, ꯈꯨꯠꯁꯥ ꯍꯩꯔꯛ ꯁꯤꯡꯂꯛꯄꯗ ꯃꯍꯧꯁꯥ ꯃꯥꯒꯤ ꯑꯍꯣꯡꯕꯁꯨ ꯃꯤꯑꯣꯏꯕ ꯑꯩꯈꯣꯏꯅ ꯁꯣꯛꯍꯟꯕꯗ ꯑꯆꯧꯕ ꯃꯇꯦꯡ ꯑꯣꯏꯔꯔꯤꯕꯅꯤ꯫ ꯃꯥꯂꯦꯝꯒꯤ ꯑꯏꯪ ꯑꯁꯥ, ꯅꯣꯡꯖꯨ ꯅꯨꯡꯁꯥ, ꯊꯣꯛꯍꯟꯅꯤꯡꯗꯕ ꯄ꯭ꯔꯀꯤꯇꯤꯒꯤ ꯈꯜ ꯀꯥꯏꯊꯔꯛꯄ, ꯊꯣꯛꯂꯤꯕ ꯊꯧꯗꯣꯛꯁꯤꯡ ꯃꯍꯧꯁꯥ ꯂꯥꯏꯔꯦꯝꯕꯤ ꯃꯥꯕꯨ ꯊꯑꯣꯏꯔꯨꯗꯕ, ꯂꯨꯝꯅ ꯈꯟꯖꯤꯜꯂꯨꯗꯕ ꯑꯅꯝꯕꯅ ꯃꯔꯝꯁꯨ ꯑꯣꯏꯔꯤꯕꯅꯤ꯫ ꯊꯥꯏꯅꯒꯤ ꯑꯍꯜ ꯂꯃꯟꯁꯤꯡꯅ ꯄꯥꯎꯇꯥꯛ ꯑꯣꯏꯅ ꯇꯣꯏꯅ ꯍꯥꯏꯕꯤꯔꯝꯃꯤ, ꯑꯌꯨꯛ ꯑꯉꯟꯕꯒꯤ ꯏꯪ ꯏꯪ ꯂꯥꯎꯕ ꯃꯥꯂꯪꯕꯅ ꯍꯛꯆꯥꯡꯗ ꯌꯩꯕꯗ ꯍꯛꯆꯥꯡꯒꯤ ꯅꯨꯡꯉꯥꯏꯇꯕ, ꯐꯠꯇꯕ ꯄꯨꯝꯕ ꯀꯣꯛꯊꯣꯛꯏ꯫ ꯂꯩꯔꯝꯕ ꯄꯨꯛꯅꯤꯡꯒꯤ ꯑꯋꯥꯕ ꯄꯨꯝꯕꯁꯨ ꯋꯥꯈꯜ ꯏꯪꯍꯜꯂꯤ꯫ ꯇꯁꯦꯡꯅ ꯈꯟꯖꯤꯜꯂꯨꯔꯕꯗꯤ ꯂꯥꯏꯋꯥꯅꯤ ꯑꯁꯦꯡꯕꯃꯛꯁꯨ꯫ ꯃꯤꯑꯣꯏꯕ ꯑꯩꯈꯣꯏꯒ ꯇꯠꯅ ꯊꯥꯅꯕ ꯌꯥꯗ꯭ꯔꯕ ꯃꯍꯧꯁꯥ ꯂꯥꯏꯔꯦꯝꯕꯤꯅ ꯊꯝꯕꯤꯔꯝꯕ ꯃꯃꯜ ꯌꯥꯝꯂꯕ ꯈꯨꯗꯣꯜ ꯀꯌꯥꯁꯤꯡ ꯑꯁꯤ ꯑꯩꯈꯣꯏꯅ ꯆꯦꯛꯁꯤꯟꯅ ꯊꯝꯕꯤꯕ ꯃꯊꯧ ꯇꯥꯏ꯫ ꯂꯩꯁꯦꯝꯕ ꯃꯍꯧꯁꯥꯒꯨꯝ ꯃꯊꯧ ꯑꯃ ꯑꯣꯏꯅ ꯑꯌꯨꯛ ꯉꯟꯇꯥ ꯌꯥꯍꯧꯗꯨꯅ ꯃꯈꯣꯡꯅ ꯃꯣꯜꯂꯤ ꯃꯣꯜꯂꯤ ꯋꯥꯀꯤꯡ ꯑꯣꯏꯅ ꯊꯣꯛꯂꯛꯏ꯫ ꯅꯨꯃꯤꯠ ꯈꯨꯗꯤꯡ ꯑꯌꯨꯛ ꯑꯉꯟꯕꯗ ꯂꯥꯛꯇꯨꯅ ꯆꯥꯎꯔꯕ ꯐꯥꯔꯝ ꯑꯗꯨꯒꯤ ꯑꯀꯣꯏꯕꯗꯨ ꯀꯣꯏꯅ ꯌꯦꯡꯖꯩ꯫ ꯍꯧꯈꯤꯕ ꯄꯨꯟꯁꯤ ꯋꯥꯔꯤ ꯃꯐꯝ ꯑꯁꯤꯒ ꯍꯧꯃꯤꯟꯅꯔꯛꯄꯅꯤ꯫ ꯑꯗꯨꯅ ꯃꯐꯝ ꯑꯁꯤ ꯃꯤꯔꯥꯏꯕ ꯉꯝꯗꯦ꯫ ꯌꯨꯝꯗꯒꯤ ꯐꯥꯔꯝ ꯐꯥꯎꯕꯒꯤ ꯂꯝꯕꯤ ꯑꯁꯤ ꯈꯔꯗꯤ ꯆꯠꯂꯤ꯫ ꯑꯗꯨꯕꯨ ꯅꯨꯡꯇꯤꯒꯤ ꯆꯠꯂꯕ ꯃꯉꯣꯟꯗꯗꯤ ꯄꯪꯂꯥꯞ ꯂꯥꯞꯄ ꯃꯈꯣꯏꯗ꯭ꯔꯦ꯫ ꯁꯣꯔ ꯑꯃ ꯁꯥꯡꯅ ꯍꯣꯟꯗꯣꯛꯇꯨꯅ ꯃꯈ꯭ꯋꯥꯡ ꯃꯦꯠꯇꯨꯅ ꯉꯥꯏꯍꯥꯛ ꯇꯨꯃꯤꯟ ꯂꯦꯞꯇꯨꯅ ꯑꯀꯣꯏꯕ ꯑꯗꯨ ꯃꯤꯠꯌꯦꯡ ꯊꯝꯂꯛꯏ ꯂꯩꯁꯦꯝꯕꯅ꯫ ꯅꯥꯛꯌꯦꯠꯇ ꯄꯔꯦꯡ ꯁꯥꯅ ꯍꯧꯔꯤꯕ ꯒꯨꯜꯃꯣꯍꯣꯔ, ꯍꯩꯅꯧ, ꯃꯪꯒꯦ, ꯀꯐꯣꯏ, ꯆꯨꯝꯕ꯭ꯔꯩ, ꯃꯥꯜꯍꯩ, ꯌꯣꯡꯆꯥꯛ ꯄꯥꯝꯕꯤ ꯄꯔꯦꯡ ꯄꯔꯦꯡ ꯑꯃꯗꯤ ꯅꯤꯌꯣꯝ ꯆꯨꯝꯅ ꯆꯨꯔꯤ ꯁꯦꯝꯗꯨꯅ ꯃꯇꯝ ꯃꯇꯝꯒꯤ ꯊꯥꯔꯤꯕ ꯑꯁꯪꯕ ꯏꯟꯖꯥꯡ ꯅꯥꯄꯤ, ꯑꯃꯨꯛꯁꯨ ꯐꯥꯝ ꯑꯗꯨꯒꯤ ꯅꯥꯛꯌꯦꯠ ꯑꯀꯣꯏꯕꯗ ꯏꯁꯤꯡꯅ ꯄꯤꯛ ꯄꯤꯛ ꯊꯟꯅ ꯂꯩꯔꯤꯕ ꯉꯥ ꯊꯥꯗꯐꯝ ꯉꯥꯌꯣꯛ ꯐꯥꯝ ꯃꯗꯨ ꯌꯦꯡꯂꯒ ꯉꯥꯏꯍꯥꯛ ꯈꯜꯂꯝꯂꯤꯕ ꯋꯥꯈꯜ ꯑꯗꯨꯒꯤ ꯃꯇꯨꯡ ꯏꯟꯅ ꯊꯃꯣꯏ ꯄꯦꯟꯖꯕ ꯃꯣꯃꯣꯟ ꯃꯤꯅꯣꯛ ꯑꯃꯈꯛ ꯅꯣꯛꯂꯛꯏ꯫ ꯆꯤꯟꯕꯥꯜ ꯀꯥꯡꯂꯨꯗꯦ, ꯋꯥꯍꯩ ꯑꯃꯠꯇ ꯀꯅꯥꯒꯤ ꯃꯐꯝꯗꯁꯨ ꯍꯥꯏꯔꯨꯒꯗꯧꯕ, ꯇꯝꯂꯨꯒꯗꯧꯕꯗꯨ ꯂꯩꯇꯦ꯫ ꯑꯅꯛꯄꯗ ꯀꯅꯥꯁꯨ ꯃꯤꯀꯨꯞ ꯑꯁꯤꯒꯤ ꯑꯣꯏꯅꯗꯤ꯫ ꯑꯗꯨꯅ ꯇꯥꯕꯤꯔꯣꯏ ꯈꯜꯂꯤ, ꯎꯕꯤꯔꯣꯏ ꯅꯤꯡꯏ꯫ ꯃꯍꯧꯁꯥꯒꯤ ꯅꯤꯡꯊꯤꯕ ꯃꯔꯛꯇ ꯊꯃꯣꯏꯗ ꯂꯥꯠꯄ ꯀꯨꯏꯔꯛꯇ꯭ꯔꯤꯕꯤ ꯀꯅꯥꯒꯨꯝꯕꯤ ꯑꯃꯒꯤ ꯃꯤꯇꯝ ꯃꯤꯠꯃꯥꯡꯗ ꯆꯣꯡꯊꯣꯔꯛꯂꯕꯒꯨꯝ ꯑꯍꯣꯏꯅ ꯑꯗꯨꯝ ꯃꯥꯏꯊꯣꯡꯗꯨ ꯃꯀꯥ ꯂꯥꯝꯊꯣꯔꯛꯏ꯫ ꯑꯉꯟꯕ ꯑꯌꯨꯛꯀꯤ ꯇꯔꯪ ꯇꯔꯪ ꯊꯣꯛꯂꯤꯕ ꯀꯣꯔꯧꯃꯥꯅ ꯌꯩꯔꯛꯄꯗ ꯃꯤꯅꯣꯛ ꯑꯗꯨꯒꯤ ꯃꯄꯨ ꯑꯣꯏꯔꯤꯕ ꯃꯥꯒꯤ ꯃꯥꯏꯊꯣꯡ ꯑꯗꯨ ꯍꯦꯟꯅ ꯑꯗꯨꯝ ꯃꯉꯥꯜ ꯅꯥꯏꯔꯛꯇꯨꯅ ꯅꯤꯡꯊꯤꯖꯔꯕꯣꯏ ꯍꯦꯛ ꯃꯈꯜꯂꯤꯗꯣ꯫ ꯅꯤꯡꯁꯤꯡꯂꯣꯏꯒꯦ ꯌꯥꯗꯕ ꯄꯨꯟꯁꯤ ꯇꯥꯡꯀꯛ ꯀꯌꯥꯁꯤꯡ ꯑꯗꯨꯒꯤ ꯋꯥꯔꯤꯒ ꯃꯤꯀꯨꯞ ꯑꯁꯤꯗ ꯀꯅꯥꯒꯨꯝꯕꯤ ꯃꯍꯥꯛꯇꯨꯒꯤ ꯃꯤꯇꯝ ꯑꯗꯨꯒ ꯑꯃꯠꯇ ꯑꯣꯏꯃꯤꯟꯅꯔꯦ꯫ ꯊꯃꯣꯏꯒꯤ ꯄꯥꯎꯗꯝꯅꯤ ꯂꯧꯁꯤꯔꯥ? ꯅꯣꯛꯂꯝꯕ ꯃꯤꯅꯣꯛꯀꯤ ꯄꯥꯎꯈꯨꯝ ꯐꯣꯡꯁꯤꯔꯥ? ꯂꯣꯟꯊꯣꯛꯇꯕ ꯃꯇꯧ ꯎꯠꯂꯤꯕꯗꯤ ꯀꯔꯤ ꯃꯔꯤꯕꯨ ꯂꯩꯔꯤꯕ? ꯃꯍꯧꯁꯥꯒꯤ ꯈꯨꯗꯣꯜ ꯑꯣꯏꯔꯤꯕ ꯃꯐꯝ ꯑꯁꯤꯒ꯫ ꯃꯐꯝ ꯑꯁꯤ ꯂꯩꯁꯦꯝꯕ ꯃꯍꯥꯛꯀꯤꯗꯤ ꯑꯋꯥ ꯄꯣꯊꯥꯐꯝꯅꯤ꯫ ꯃꯐꯝ ꯆꯥꯕ ꯑꯃꯗ ꯐꯝꯊꯔꯛꯏ꯫ ꯀꯅꯥꯒꯨꯝꯕꯤ ꯃꯍꯥꯛ ꯑꯗꯨꯒꯤ ꯋꯥꯈꯜ ꯇꯨꯡꯑꯣꯏꯅꯔꯝ ꯋꯥꯈꯜ ꯑꯃ ꯂꯥꯛꯏ꯫ ꯆꯠꯃꯤꯟꯅꯔꯛꯏ, ꯍꯧꯃꯤꯟꯅꯔꯛꯏ, ꯁꯩꯗꯥꯡꯖꯔꯛꯄꯅꯤ ꯃꯐꯝ ꯑꯁꯤꯗ꯫ ꯄꯥꯡꯒꯜ ꯊꯧꯅ ꯍꯤꯡꯅꯕꯒꯤ ꯂꯝꯕꯤ, ꯑꯋꯥ ꯅꯨꯡꯉꯥꯏ ꯄꯨꯝꯕꯒꯤ ꯋꯥꯔꯤ ꯃꯐꯝ ꯑꯁꯤꯗꯒꯤꯁꯨ ꯃꯈꯣꯡ ꯁꯣꯝꯖꯔꯛꯈꯤꯕꯅꯤ꯫ ꯀꯔꯝꯅ ꯇꯔꯥꯏꯅ ꯈꯜꯂꯨꯕ ꯉꯝꯒꯅꯤ? ꯂꯧꯕꯨꯛꯇ ꯀꯨꯝꯗꯨꯅ ꯉꯥ ꯐꯥꯔꯛꯏ, ꯂꯧ ꯂꯤꯡꯂꯛꯏ, ꯊꯝꯕꯥꯜ ꯊꯝꯆꯦꯠ ꯍꯦꯛꯇꯨꯅꯁꯨ ꯌꯣꯜꯂꯛꯏ, ꯊꯝꯕꯧ ꯇꯥꯟꯗꯨꯅ ꯏꯃꯨꯡꯒꯤ ꯅꯣꯡꯃꯒꯤ ꯆꯔꯥ ꯄꯨꯗꯨꯅ ꯃꯇꯦꯡ ꯑꯣꯏꯅꯔꯛꯏ꯫ ꯏꯪꯈꯣꯜꯗ ꯆꯠꯇꯨꯅ ꯅꯤꯡꯊꯝꯊꯥꯒꯤ ꯏꯪꯈ꯭ꯔꯕ ꯑꯌꯨꯛꯇ ꯍꯪꯒꯥꯝ, ꯀꯣꯕꯤ, ꯇꯤꯜꯍꯧ, ꯆꯅꯝ, ꯐꯗꯤꯒꯣꯝ ꯃꯈꯜ ꯁꯨꯅ ꯄꯦꯔꯦ ꯕꯥꯔꯇꯤꯟ ꯄꯥꯏꯗꯨꯅ ꯏꯁꯤꯡ ꯆꯥꯏꯔꯛꯏ꯫ ꯄꯤꯛꯂꯤꯕ ꯂꯩꯁꯦꯝꯕ ꯃꯄꯥꯒꯤ ꯃꯇꯨꯡ ꯏꯟꯗꯨꯅ ꯊꯕꯛ ꯈꯨꯗꯤꯡ ꯌꯥꯎꯔꯛꯏ, ꯑꯃꯠꯇ ꯆꯤꯠꯊꯔꯛꯇꯦ꯫ ꯂꯥꯏꯔꯕꯒꯤ ꯆꯩꯅꯥ ꯅꯧꯔꯤꯕ ꯃꯥꯒꯤ ꯊꯃꯣꯏꯗ ꯃꯆꯨ ꯑꯣꯏꯅ ꯁꯪꯂꯛꯈꯤ꯫ ꯃꯗꯨꯅ ꯍꯤꯡꯕꯗ ꯊꯦꯡꯅꯔꯤꯕ ꯑꯋꯥꯕꯁꯤꯡ ꯑꯁꯨ ꯅꯧꯔꯤꯕ ꯃꯇꯝ ꯑꯗꯨꯒꯤ ꯃꯤꯀꯨꯞꯇꯨꯗꯒꯤꯁꯨ ꯃꯍꯥꯎ ꯇꯪꯂꯛꯈꯤꯕꯅꯤ꯫ ꯅꯤꯡꯊꯝꯊꯥ ꯃꯇꯝꯅꯤ꯫ ꯏꯪꯕꯅ ꯈꯝ ꯊꯦꯡꯕ ꯅꯣꯕꯦꯝꯕꯔ ꯗꯤꯁꯦꯝꯕꯔ ꯂꯣꯟꯅꯕ ꯃꯇꯝ꯫ ꯑꯌꯥꯝꯕꯅ ꯆꯍꯤ ꯈꯨꯗꯤꯡ ꯐꯥꯝꯗꯨ ꯏꯁꯤꯡ ꯏꯆꯥꯎ ꯊꯣꯛꯇꯨꯅ ꯉꯥ ꯐꯥꯏ꯫ ꯉꯥ ꯐꯥꯕ ꯂꯣꯏꯔꯕ ꯃꯇꯨꯡ ꯂꯧꯕꯨꯛꯇꯨ ꯑꯉꯟ ꯐꯧꯒꯤꯗꯃꯛ ꯂꯧ ꯑꯃꯨꯛ ꯄꯥꯟꯒꯗꯧꯔꯤꯕꯅꯤ, ꯂꯧꯐꯝꯅꯤ꯫ ꯆꯥꯎꯈ꯭ꯔꯕ ꯐꯥꯝ ꯑꯗꯨ ꯏꯁꯤꯡꯗꯨ ꯀꯪꯅꯕ ꯆꯤꯡꯕꯗꯗꯤ ꯏꯟꯖꯤꯟ ꯑꯃꯈꯛꯅꯤꯅ ꯅꯨꯃꯤꯠ 4-5ꯅꯤꯗꯤ ꯆꯪꯒꯗꯧꯔꯤꯕꯅꯤ꯫ ꯑꯍꯤꯡ ꯅꯨꯡꯊꯤꯜ ꯂꯦꯞꯇꯅ ꯏꯁꯤꯡꯗꯨ ꯆꯤꯡꯒꯗꯕꯅꯤ꯫ ꯃꯐꯝ ꯑꯗꯨꯗ ꯑꯍꯤꯡꯁꯨ ꯂꯦꯛꯇꯕꯁꯨ ꯌꯥꯗꯦ꯫ ꯑꯍꯤꯡ ꯂꯩꯕꯗ ꯆꯪꯒꯗꯧꯕ, ꯁꯤꯖꯤꯟꯅꯒꯗꯧꯕ ꯁꯤꯡ ꯌꯦꯡꯁꯤꯜꯂꯤ꯫ ꯑꯋꯥꯠ ꯑꯄꯥ ꯀꯔꯤ ꯀꯔꯤ ꯂꯩꯔꯤ ꯍꯥꯏꯗꯨꯅ ꯁꯦꯝ ꯁꯥꯔꯤ꯫ ꯃꯄꯥ ꯊꯥꯅꯤꯜ ꯏꯟꯖꯤꯟ ꯑꯗꯨ ꯁꯦꯝꯅ ꯁꯦꯝꯅ ꯄꯤꯛꯂꯤꯕ ꯃꯆꯥꯅꯨꯄꯥꯗ ꯌꯦꯡꯂꯒ ꯅꯨꯡꯁꯤꯅ ꯍꯥꯏꯔꯛꯏ, "ꯌꯥꯏꯃ, ꯇꯥꯕ꯭ꯔꯣ ꯅꯪꯕꯣ? ꯑꯏꯪꯕꯁꯤꯗ ꯅꯪ ꯁꯤꯗ ꯕꯕꯥꯒ ꯂꯩꯍꯧꯕ ꯌꯥꯔꯣꯏꯀꯣ꯫ ꯅꯁꯥꯗꯨ ꯅꯥꯔꯛꯀꯅꯤꯅꯦ ꯅꯪꯕꯣ꯫ ꯃꯃꯥꯒ ꯌꯨꯝꯗ ꯍꯜꯂꯣ꯫" "ꯇꯜꯂꯦ, ꯑꯩ ꯕꯕꯥꯒ ꯁꯤꯗ ꯁꯨꯝ ꯂꯩꯅꯤ꯫ ꯀꯩꯁꯨꯝ ꯏꯪꯉꯣꯏꯌꯦ ꯕꯕꯥ, ꯕꯕꯥꯁꯨ ꯂꯩꯗꯣꯏꯁꯤꯗꯤ꯫ ꯑꯩꯁꯨ ꯑꯗꯨꯝ ꯂꯩꯒꯦꯕ, ꯕꯕꯥ ꯁꯪꯒꯦꯕ꯫" ꯄꯤꯛꯂꯤꯕ ꯂꯩꯁꯦꯝꯕ ꯃꯃꯥꯗ ꯑꯃꯨꯛ ꯑꯣꯟꯁꯤꯜꯂꯒ, "ꯃꯃꯥ, ꯅꯪ ꯍꯜꯂꯣꯕꯀꯣ꯫ ꯑꯩꯁꯦ ꯑꯍꯤꯡꯁꯤꯗ ꯕꯕꯥꯒ ꯑꯗꯨꯝ ꯇꯨꯝꯃꯒꯦꯕ, ꯑꯩ ꯀꯩꯝ ꯏꯪꯉꯣꯏꯕ꯫" "ꯌꯥꯏꯃ, ꯕꯕꯥꯅ ꯍꯥꯏꯒꯨꯝꯗꯅ ꯑꯍꯤꯡ ꯏꯪꯒꯅꯤꯅꯦ ꯅꯪꯕꯣ꯫ ꯃꯃꯥꯒ ꯍꯟꯈꯤꯁꯤꯁꯦ꯫ ꯑꯗꯨꯒꯅꯦ, ꯍꯌꯦꯡ ꯑꯌꯨꯛ ꯉꯟꯅ ꯑꯃꯨꯛ ꯏꯃꯥꯒ ꯂꯥꯛꯁꯤ꯫" "ꯅꯃꯥꯅꯁꯨ ꯍꯥꯏꯔꯤꯁꯦ, ꯑꯌꯨꯛꯇ ꯑꯣꯏꯅ ꯅꯃꯥꯒ ꯄꯨꯟꯅ ꯂꯥꯛꯃꯤꯟꯅꯧꯀꯣ ꯌꯥꯏꯃ꯫" "ꯈꯪꯗꯦ, ꯑꯩꯗꯤ ꯇꯜꯂꯤꯀꯣ, ꯍꯜꯂꯣꯏ꯫ ꯕꯕꯥ, ꯑꯩ ꯁꯤꯗ ꯁꯨꯝ ꯂꯩꯍꯧꯅꯤ ꯍꯥꯏꯔꯁꯤꯅꯤ꯫" "ꯑꯣꯟꯊꯣꯛꯄꯅꯤꯗ, ꯌꯥꯏꯃ ꯅꯪꯕꯣ, ꯀꯃꯥꯏꯅ ꯉꯥꯡꯅꯗꯣꯏꯅꯣꯅꯦ? ꯅꯪꯅ ꯂꯧꯕꯨꯛ ꯄꯥꯝꯕꯁꯦ ꯑꯣꯟꯊꯣꯛꯅ ꯄꯥꯝꯈ꯭ꯔꯦꯗꯀꯣ꯫" "ꯑꯗꯣ ꯃꯃꯥ, ꯑꯩ ꯂꯩꯍꯧꯒꯦꯕ ꯀꯣ꯫ ꯃꯃꯥ ꯌꯨꯝꯗ ꯍꯜꯂꯣꯕ, ꯅꯨꯃꯤꯠ ꯇꯥꯗ꯭ꯔꯤꯉꯩꯁꯤꯗ꯫ ꯑꯩ ꯀꯩꯝ ꯇꯧꯔꯣꯏ ꯍꯥꯏꯕ꯫ ꯁꯤꯗ ꯕꯕꯥ ꯃꯇꯣꯝꯗ ꯊꯝꯃꯝꯗꯣꯏꯗꯣ, ꯑꯩ ꯁꯪꯒꯦꯕ ꯕꯕꯥꯗꯣ꯫" ꯃꯃꯥ ꯊꯔꯣꯗꯨ ꯅꯣꯛꯃꯤ ꯅꯣꯛꯃꯤ ꯆꯍꯤ ꯃꯄꯨꯡ ꯐꯥꯗ꯭ꯔꯤꯕ ꯃꯆꯥꯒꯤ ꯃꯇꯧ ꯑꯗꯨꯗ ꯌꯦꯡꯖꯩ꯫ ꯍꯥꯏꯗꯣꯔꯛꯂꯤꯕ ꯋꯥ ꯑꯗꯨꯗ ꯅꯨꯡꯁꯤꯕ ꯐꯥꯎꯔꯛꯏ꯫ ꯌꯦꯡꯅ ꯌꯦꯡꯅꯁꯨ ꯑꯍꯤꯡ ꯂꯩꯕꯗ ꯃꯣꯝꯄꯥꯛ ꯑꯣꯏꯅꯕ ꯆꯔꯨꯅ ꯆꯦꯔꯪ ꯕꯣꯔꯥ ꯑꯃꯗ ꯍꯥꯞꯆꯤꯜꯂꯤꯕꯗꯨ ꯕꯣꯔꯥ ꯌꯦꯇꯨꯝ ꯑꯃꯅ ꯁꯨꯇꯂꯤ ꯂꯪ ꯑꯗꯨꯅ ꯀꯟꯅ ꯐꯣꯠꯂꯤ꯫ ꯃꯈꯣꯏ ꯑꯅꯤꯒꯤ ꯃꯆꯥꯁꯤ ꯑꯉꯥꯡ ꯑꯣꯏꯖꯔꯕꯁꯨ ꯃꯃꯥ ꯃꯄꯥꯒꯤ ꯑꯋꯥꯕꯗꯨ ꯈꯪꯖꯕꯅꯤ꯫ ꯏꯪꯈ꯭ꯔꯕ ꯅꯤꯡꯊꯝꯊꯥꯒꯤ ꯂꯩꯆꯤꯜꯅ ꯃꯤ ꯃꯁꯛ ꯎꯅꯗ꯭ꯔꯕ ꯃꯔꯛꯁꯤꯗ ꯃꯃꯥ ꯃꯄꯥꯒꯤ ꯃꯇꯨꯡ ꯏꯟꯅꯔꯛꯇꯨꯅ ꯂꯧꯕꯨꯛ ꯀꯨꯝꯂꯛꯂꯒ ꯃꯥꯁꯨ ꯍꯩꯅꯤ ꯍꯥꯏꯅ ꯆꯀ꯭ꯔꯤ ꯇꯧꯔꯤ꯫ ꯑꯐꯕ ꯅꯨꯃꯤꯠ ꯊꯥ ꯍꯥꯟꯅ ꯌꯦꯡꯈ꯭ꯔꯕꯅꯤ ꯏꯟꯖꯤꯟ ꯄꯥꯟꯕ ꯍꯧꯕꯒꯤ꯫ ꯏꯟꯖꯤꯟ ꯆꯤꯡꯕ ꯍꯧꯗ꯭ꯔꯤꯉꯩ ꯅꯨꯡꯊꯤꯜ ꯑꯗꯨ ꯏꯟꯖꯤꯟ ꯃꯅꯥꯛꯇ ꯑꯊꯨꯝ ꯑꯍꯥꯎ ꯈꯔꯒ ꯙꯨꯞ ꯊꯥꯎꯃꯩ ꯀꯠꯇꯨꯅ ꯊꯥꯅꯤꯜ ꯑꯃꯗꯤ ꯊꯔꯣ ꯑꯅꯤꯅ ꯈꯣꯏꯔꯝꯂꯕ ꯃꯇꯨꯡ ꯏꯟꯖꯤꯟ ꯑꯗꯨ ꯆꯤꯡꯕ ꯍꯧꯏ꯫ ꯊꯥꯅꯤꯜ ꯃꯣꯃꯣꯟ ꯅꯣꯛꯆꯩ꯫ ꯃꯆꯥꯒꯤ ꯃꯇꯧ ꯑꯗꯨ ꯎꯄꯥꯏ ꯂꯩꯇꯦ꯫ ꯃꯄꯥꯒ ꯑꯗꯨꯃꯛ ꯑꯍꯤꯡ ꯂꯩꯃꯤꯟꯅꯕꯗ ꯇꯥꯈꯤ꯫ ꯃꯃꯥꯗꯤ ꯌꯨꯝꯗ ꯀꯥꯗꯕ ꯌꯥꯔꯣꯏ, ꯃꯆꯦꯒ ꯃꯆꯟꯒ ꯈꯛ ꯌꯨꯝ ꯑꯗꯨꯗ ꯑꯍꯤꯡ ꯊꯝꯕ ꯌꯥꯔꯣꯏ ꯈꯟꯗꯨꯅ ꯂꯣꯏꯁꯤꯟꯒꯗꯧꯕ ꯑꯅꯝꯕ ꯂꯣꯏꯁꯤꯜꯂꯝꯂꯕ ꯃꯇꯨꯡ ꯃꯝꯗ꯭ꯔꯤꯉꯩꯗ ꯌꯨꯝꯗ ꯀꯥꯈ꯭ꯔꯦ꯫ ꯅꯨꯃꯤꯗꯥꯡꯗꯨ ꯑꯄꯤꯛꯄ ꯁꯪ ꯑꯗꯨꯗ ꯃꯄꯥ ꯃꯆꯥ ꯑꯅꯤꯗꯨ ꯁꯤꯡ ꯊꯥꯒꯠꯇꯨꯅ ꯆꯥꯛ ꯊꯣꯡꯅꯕ ꯍꯣꯠꯅꯔꯤ꯫ ꯑꯏꯪꯕꯁꯤꯗ ꯂꯩꯁꯦꯝꯕ ꯐꯩꯖꯨꯞ ꯁꯨꯞꯆꯤꯟꯗꯨꯅ ꯂꯩꯔꯨꯔꯣ ꯍꯥꯏꯗꯨꯅ ꯐꯛ ꯃꯊꯛꯇ ꯊꯥꯔꯤꯕ ꯃꯃꯥꯅ ꯆꯔꯨꯅ ꯁꯦꯝꯂꯝꯕ ꯃꯣꯝꯄꯥꯛ ꯑꯗꯨꯗ ꯀꯥꯈꯠꯇꯨꯅ ꯐꯝꯃꯤ꯫ ꯃꯄꯥꯗꯣ ꯑꯣꯟꯁꯤꯜꯂꯒ ꯋꯥꯔꯤ ꯍꯧꯔꯛꯏ ꯄꯤꯛꯂꯤꯕ ꯃꯥꯅ꯫ "ꯕꯕꯥ, ꯑꯩꯗꯤ ꯂꯥꯏꯔꯤꯛ ꯇꯝꯂꯁꯨ ꯊꯕꯛ ꯇꯧꯔꯣꯏꯀꯣ꯫ ꯊꯕꯛ ꯇꯧꯕ ꯇꯣꯂꯣꯞ ꯆꯥꯕ ꯇꯜꯂꯤ꯫" "ꯀꯩꯒꯤꯅꯣꯅꯦ ꯏꯆꯥꯅ ꯑꯗꯨꯝꯅ ꯍꯥꯏꯔꯤꯕꯗꯨꯕꯣ? ꯇꯣꯂꯣꯞ ꯆꯥꯕ ꯊꯕꯛ ꯇꯧꯔꯒ ꯃꯤꯔꯛ ꯇꯤꯜꯂꯒ ꯃꯁꯥ ꯅꯥꯟꯅ ꯂꯩꯕꯗꯨꯅ ꯍꯦꯟꯅ ꯄꯥꯝꯗꯕ꯭ꯔꯅꯦ ꯅꯪꯕꯣ?" "ꯅꯨꯡꯉꯥꯏꯕꯗꯣ ꯄꯥꯝꯃꯦ, ꯑꯗꯣ ꯕꯕꯥꯒ ꯃꯃꯥꯒ ꯋꯥꯔꯤꯁꯤꯗꯤ, ꯑꯗꯨꯅ ꯑꯩ ꯊꯕꯛ ꯇꯧꯅꯤꯡꯗꯦ꯫" "ꯕꯕꯥꯍꯣꯏꯅ ꯃꯇꯤꯛ ꯆꯥꯍꯧꯗꯕꯒꯤꯅꯤꯅꯦ ꯊꯕꯛꯀ ꯇꯧꯍꯧꯗ꯭ꯔꯤꯕꯁꯤꯗꯤ꯫ ꯑꯩꯈꯣꯏꯅ ꯃꯇꯤꯛ ꯆꯥꯍꯧꯗ꯭ꯔꯕꯁꯨ ꯏꯆꯥꯁꯤꯡꯗꯤ ꯃꯇꯤꯛ ꯆꯥꯗꯕ ꯌꯥꯗꯦ ꯈꯟꯅ ꯍꯣꯠꯅꯔꯤꯕ ꯃꯌꯥꯝꯁꯤꯗꯤ꯫" "ꯈꯪꯗꯦ, ꯑꯩ ꯇꯣꯂꯣꯞ ꯆꯥꯕ ꯊꯕꯛꯇꯨ ꯇꯧꯅꯤꯡꯗꯦ꯫ ꯕꯕꯥꯒꯤ ꯁꯨꯃꯥꯏꯅ ꯄꯩꯁꯥ ꯃꯌꯥꯝ ꯇꯥꯜꯂꯒ, ꯐꯥꯝ ꯃꯌꯥꯝ ꯂꯩꯔꯒ, ꯑꯩꯈꯣꯏꯒꯤ ꯂꯣꯏꯅ ꯑꯣꯏꯔꯒ ꯁꯨꯃꯥꯏꯅ ꯑꯣꯏꯅ ꯍꯤꯡꯅꯤꯡꯉꯤ, ꯌꯥꯝ ꯏꯪꯅ ꯆꯤꯛꯅ꯫" "ꯌꯥꯏꯃ, ꯃꯍꯩ ꯃꯁꯤꯡ ꯃꯇꯤꯛ ꯆꯥꯅ ꯍꯩꯇꯕ ꯌꯥꯗꯕꯅꯤꯀꯣ꯫ ꯃꯤꯌꯥꯝꯒ ꯃꯤꯃꯥꯟꯅꯗ꯭ꯔꯕꯗꯤ ꯀꯝꯗꯧꯒꯅꯤ? ꯃꯍꯩꯗꯨꯒꯤ ꯃꯇꯨꯡ ꯏꯟꯅ ꯋꯥꯈꯜꯁꯨ ꯈꯦꯠꯅꯔꯛꯀꯅꯤ꯫ ꯂꯧꯁꯤꯡ ꯍꯥꯟꯅ ꯇꯥꯟꯁꯤꯟꯒꯗꯧꯕꯅꯤ꯫ ꯑꯩꯒ ꯅꯃꯥꯒꯅ ꯂꯩꯈꯣꯝ ꯂꯩꯅꯥꯡꯗ ꯀꯛꯀꯤ ꯆꯨꯅ ꯍꯧꯔꯛꯂꯕꯁꯨ, ꯏꯆꯥꯁꯤꯡꯁꯤꯗꯤꯅꯦ, ꯃꯤꯅ ꯁꯤꯡꯊꯥꯅꯔꯣꯏꯗꯕ ꯊꯕꯛꯁꯤꯗꯗꯤ ꯄꯨꯁꯤꯟꯗꯨꯅ ꯇꯧ ꯍꯥꯏꯅꯤꯡꯗꯦꯀꯣ꯫ ꯂꯥꯏꯔꯤꯛ ꯇꯝꯃꯁꯨ ꯑꯆꯧꯕ ꯊꯕꯛꯇꯤ ꯇꯧꯔꯣꯏ, ꯇꯧꯔꯣꯏ ꯍꯥꯏꯁꯤꯅꯤ꯫ ꯑꯩ ꯇꯧꯅꯤꯡꯗꯦꯕ꯫ ꯄꯤꯛꯂꯤꯕ ꯂꯩꯁꯦꯝꯕꯅ ꯍꯥꯏꯅꯤꯡꯂꯤꯕ ꯋꯥ ꯑꯗꯨ ꯃꯌꯦꯛ ꯁꯦꯡꯅ ꯑꯉꯥꯡ ꯑꯣꯏꯕꯅ ꯍꯥꯏꯗꯣꯛꯄ ꯍꯩꯇ꯭ꯔꯦ ꯍꯥꯏꯕ ꯃꯄꯥꯅ ꯈꯪꯏ꯫ ꯃꯆꯥꯒꯤ ꯃꯒꯨꯟ ꯈꯪꯕ ꯃꯄꯥ ꯊꯥꯅꯤꯜ ꯍꯧꯖꯤꯛꯇꯒꯤ ꯍꯧꯅ ꯃꯆꯥꯅꯨꯄꯥꯒꯤꯗꯃꯛ ꯋꯥꯗꯕ ꯉꯝꯗꯦ꯫ ꯄꯩꯁꯥ ꯃꯌꯥꯝ ꯑꯃ ꯁꯨ ꯅꯣꯝꯗꯨꯅ ꯇꯥꯟꯁꯤꯜꯂꯒ ꯑꯀꯣꯏꯕꯗ ꯂꯩꯔꯤꯕ ꯐꯥꯝꯁꯤꯡ ꯑꯁꯤ ꯃꯈꯣꯏꯅ ꯂꯩꯁꯤꯜꯂꯒ ꯁꯤꯗꯒꯤ ꯍꯦꯟꯅ ꯆꯥꯎꯕ ꯉꯥ ꯌꯣꯛꯇꯨꯅ, ꯍꯤꯟꯖꯥꯡ ꯅꯥꯄꯤ ꯃꯌꯥꯝ ꯑꯃ ꯊꯥꯗꯨꯅ ꯁꯦꯜ ꯇꯥꯟꯕ ꯌꯥꯏ꯫ ꯊꯕꯛ ꯇꯧꯗ꯭ꯔꯕꯁꯨ ꯁꯨꯃꯥꯏꯅ ꯂꯦꯟꯕ ꯄꯨꯟꯁꯤ ꯃꯍꯤꯡꯅ ꯍꯦꯟꯅ ꯄꯥꯝꯖꯩ ꯍꯥꯏꯅ ꯄꯤꯛꯂꯤꯕ ꯂꯩꯁꯦꯝꯕ ꯃꯥꯒꯤ ꯃꯄꯨꯛꯅꯤꯡꯗ ꯃꯇꯝ ꯄꯨꯝꯕꯗ ꯈꯟꯖꯈꯤ꯫ ꯂꯩꯁꯦꯝꯕ ꯍꯧꯖꯤꯛꯇꯗ ꯋꯥꯈꯜ ꯂꯥꯛꯏ꯫ ꯑꯉꯥꯡ ꯑꯣꯏꯔꯤꯉꯩ ꯃꯊꯣꯡ ꯆꯥꯔꯛꯇꯕ ꯋꯥꯈꯜꯗꯨ ꯍꯧꯖꯤꯛꯇ ꯃꯃꯤ ꯁꯥꯃꯤ ꯅꯤꯡꯁꯤꯡꯂꯒ ꯅꯣꯛꯅꯤꯡꯕꯗꯨ ꯐꯥꯎꯔꯛꯏ꯫ ꯃꯌꯥꯝꯒ ꯑꯁꯨꯛ ꯈꯦꯠꯅꯍꯜꯂꯝꯂꯤꯕ ꯀꯔꯤꯒꯤꯅꯣ ꯍꯥꯏꯅ꯫ ꯑꯌꯨꯛ ꯖꯣꯒꯤꯡ ꯂꯥꯛꯄꯅꯤ ꯍꯥꯏꯕꯗꯨ ꯀꯥꯎꯊꯣꯛꯂꯒ ꯉꯥꯏꯍꯥꯛ ꯃꯣꯟꯗ꯭ꯔꯪ ꯑꯃꯗ ꯇꯥꯎꯔꯨꯔꯕ ꯂꯩꯁꯦꯝꯕ ꯅꯣꯛꯃꯤ ꯅꯣꯛꯃꯤ ꯐꯥꯝꯒꯤ ꯑꯀꯣꯏꯕꯗꯨ ꯍꯥꯏꯔꯞ ꯔꯥꯎꯟ ꯑꯃ ꯆꯠꯇꯨꯅ ꯌꯦꯡꯂꯝꯂꯒ ꯋꯥꯈꯜ ꯑꯃ ꯑꯃꯨꯛ ꯂꯥꯛꯇꯨꯅ ꯈꯪꯍꯧꯗ ꯑꯃꯨꯛ ꯃꯇꯣꯝꯇ ꯃꯤꯅꯣꯛ ꯑꯃꯈꯛ ꯅꯣꯛꯂꯛꯏ꯫ ꯃꯆꯤꯟꯗ ꯃꯇꯣꯝꯇꯁꯨ ꯁꯣꯜꯂꯛꯏ꯫ ꯃꯍꯧꯁꯥ ꯑꯁꯨꯛ ꯄꯥꯝꯖꯕ ꯑꯩꯅ ꯃꯍꯧꯁꯥ ꯑꯣꯏꯗ꯭ꯔꯤꯕ ꯀꯩꯒꯤꯅꯣ? ꯍꯟꯗꯛꯃꯨꯛ ꯋꯥꯈꯜ ꯒ꯭ꯌꯥꯟ ꯃꯦꯟ ꯇꯥꯗꯕ ꯑꯩ ꯃꯃꯥꯡꯗꯃꯨꯛꯇ ꯊꯦꯡꯅꯔꯛꯇ꯭ꯔꯤ꯫ ꯀꯩꯅꯣ, ꯃꯤ ꯈꯨꯗꯤꯡ ꯁꯨꯃꯥꯏꯅ ꯂꯣꯏꯅ ꯇꯧꯅꯖꯥꯠꯂꯣ? ꯌꯥꯔꯣꯏꯕꯣ ꯁꯤꯗꯤ꯫ ꯃꯤ ꯁꯤꯟꯅꯕ ꯌꯥꯎꯒꯅꯤꯗ꯫ ꯁꯅꯥꯇꯣꯝꯕ ꯃꯥꯁꯨꯅꯦ꯫ ꯍꯦꯟꯖꯤꯜꯂꯕ꯭ꯔꯥ ꯀꯩꯅꯣ ꯑꯩꯒꯤ ꯃꯇꯦꯡ ꯄꯥꯡꯕꯤꯕꯁꯦ? ꯂꯥꯁꯇ ꯑꯩꯒꯤ ꯄꯨꯛꯅꯤꯡ ꯋꯥꯈꯜ ꯑꯁꯨꯛ ꯂꯩꯇꯥꯐꯝ ꯈꯪꯍꯟꯗ꯭ꯔꯤꯕꯁꯦ꯫ ꯂꯝꯂꯥꯟꯕꯤ ꯃꯍꯥꯛꯇ ꯇꯥꯏꯅꯕꯒꯤ ꯃꯍꯨꯠꯇ ꯁꯅꯥꯇꯣꯝꯕꯗ ꯑꯣꯏꯅ ꯇꯥꯏꯅꯕ ꯁꯣꯏꯔꯦꯀꯣ ꯉꯁꯤ꯫ ꯂꯨꯋꯥꯡꯂꯩꯃ ꯆꯥꯛꯈꯨꯝꯗ ꯆꯥꯛ ꯂꯣꯏꯁꯤꯟꯅꯕ ꯍꯣꯠꯅꯔꯤ꯫ ꯄꯨꯡ ꯌꯦꯡꯂꯨꯕꯗ ꯊꯦꯡꯂꯕꯅꯤ꯫ ꯑꯗꯨꯕꯨ ꯍꯨꯟꯗꯣꯛꯂꯒ ꯊꯝꯂꯝꯕꯁꯨ ꯍꯦꯛ ꯌꯥꯗꯒꯨꯝ ꯇꯧ꯫ ꯃꯄꯥꯗꯤ ꯍꯥꯟꯅꯒꯤ ꯃꯇꯧꯒꯨꯝ ꯃꯥꯡꯒꯣꯜꯗ ꯄꯩꯌꯥ ꯁꯤꯗꯨꯅ ꯂꯩꯔꯤ꯫ ꯃꯕꯨꯡ ꯑꯍꯜꯁꯨ ꯃꯊꯧꯅꯤ ꯍꯥꯏꯗꯨꯅ ꯆꯠꯈ꯭ꯔꯕꯅꯤ꯫ ꯃꯃꯥꯁꯨ ꯌꯥꯍꯧꯕꯒ ꯑꯉꯟꯕꯒꯤ ꯀꯩꯊꯦꯜ ꯀꯥꯈ꯭ꯔꯕꯅꯤ꯫ ꯃꯌꯥꯝꯒ ꯃꯥꯟꯅꯅꯕ ꯍꯣꯠꯅꯕꯗ ꯑꯔꯩ ꯑꯔꯩꯕ, ꯑꯉꯝ ꯑꯉꯝꯕ ꯁꯤꯟꯊꯥ ꯄꯥꯡꯅꯔꯤꯕꯅꯤ꯫ ꯍꯧꯗꯣꯛꯇꯕꯒꯤ ꯋꯥꯅꯤ, ꯂꯤꯊꯣꯛꯇꯕ, ꯇꯝꯂꯨꯗꯕꯒꯤ ꯋꯥꯅꯤ꯫ ꯍꯟꯗꯛ ꯃꯔꯛ ꯂꯩꯃ ꯋꯥꯈꯜ ꯂꯦꯅꯥ ꯇꯥꯅ ꯂꯩꯕ ꯉꯝꯖꯗ꯭ꯔꯕꯅꯤ, ꯃꯉꯥꯜꯅ ꯄꯥꯎ ꯐꯥꯎꯔꯛꯄ ꯍꯧꯔꯛꯄꯗꯒꯤ꯫ ꯃꯆꯟꯅ ꯆꯥꯛꯈꯨꯝ ꯑꯗꯨꯗ ꯍꯥꯊꯨ ꯍꯥꯊꯨ ꯇꯧꯔꯤꯕ ꯃꯇꯧ ꯑꯗꯨ ꯃꯕꯨꯡ ꯑꯇꯣꯝꯕꯗꯨꯅ ꯊꯣꯡꯖꯤꯜꯗꯒꯤ ꯎꯔꯗꯨꯅ ꯆꯪꯂꯛꯂꯒ ꯃꯆꯜꯒꯤ ꯃꯅꯥꯛꯇ ꯂꯦꯞꯂꯔꯦ꯫ "ꯑꯇꯣꯝꯕꯤ, ꯆꯠꯂꯣ꯫ ꯅꯪ ꯀꯣꯂꯦꯖ ꯆꯠꯇꯣꯏꯗꯣ ꯂꯣꯏꯁꯤꯟꯖꯔꯨꯔꯣ꯫ ꯆꯥꯛꯈꯨꯝꯁꯦ ꯑꯩ ꯑꯗꯨꯝ ꯂꯣꯏꯁꯤꯟꯕꯤꯍꯧꯔꯒꯦ꯫" ꯂꯩꯃ ꯃꯕꯨꯡꯗ ꯐꯠ ꯌꯦꯡꯂꯛꯏ꯫ ꯋꯥꯗꯣ ꯍꯥꯏꯅ ꯍꯥꯏꯅ ꯃꯕꯨꯡ ꯑꯇꯣꯝꯕꯁꯨ ꯃꯆꯟꯅ ꯇꯧꯔꯤꯕꯗꯨ ꯃꯥꯅ ꯑꯣꯏꯅ ꯇꯧꯕꯤꯔꯛꯏ꯫ ꯂꯩꯃ ꯃꯕꯨꯡꯗ ꯌꯦꯡꯂꯒ ꯑꯃꯨꯛ ꯃꯈꯥ ꯇꯥꯔꯛꯂꯝꯃꯤ꯫ ꯄꯥꯔꯤꯇꯣꯟꯅ, "ꯁꯦ, ꯁꯦ, ꯇꯥꯝꯆꯥ ꯇꯧꯍꯧꯔꯒꯦꯁꯦ꯫ ꯆꯥꯛꯁꯨ ꯆꯥꯗ꯭ꯔꯤ, ꯂꯣꯏꯁꯤꯟꯅꯕ ꯇꯧꯔꯣ, ꯊꯦꯡꯕ ꯇꯥꯔꯦ꯫ ꯇꯥꯝꯆꯥ ꯆꯥꯛ ꯊꯤꯕꯤꯔꯝꯃꯒꯦꯀꯣ꯫" "ꯑꯗꯨꯗꯤ ꯇꯥꯝꯆꯥ, ꯑꯩ ꯂꯣꯏꯁꯤꯜꯂꯨꯔꯒꯦꯀꯣ꯫ ꯑꯇꯣꯞꯄ ꯊꯕꯛ ꯂꯩꯇꯕ ꯅꯠꯇ꯭ꯔꯣ?" "ꯍꯣꯏꯅꯦ, ꯂꯩꯇꯦ꯫ ꯆꯠꯂꯣ, ꯆꯠꯂꯣ, ꯂꯣꯏꯁꯤꯟꯖꯔꯨꯔꯣ꯫" ꯂꯩꯃ ꯍꯔꯥꯎꯅ ꯐꯨꯛ ꯍꯧꯒꯠꯇꯨꯅ ꯃꯥꯒꯤ ꯀꯥꯔꯣꯝꯗ ꯄ꯭ꯔꯞ ꯄ꯭ꯔꯞ ꯆꯦꯟꯁꯤꯟꯈ꯭ꯔꯦ꯫ ꯃꯕꯨꯡ ꯑꯇꯣꯝꯕ ꯄꯥꯔꯤꯇꯣꯟꯁꯨ ꯃꯆꯟꯅ ꯇꯧꯔꯝꯂꯤꯕꯗꯨ ꯃꯈꯥ ꯇꯥꯅ ꯃꯥꯅ ꯑꯣꯏꯅ ꯂꯣꯏꯁꯤꯟꯕꯤꯍꯧꯔꯤ꯫ ꯅꯨꯡꯁꯤꯅ ꯂꯨꯅ ꯊꯝꯖꯔꯤꯕ ꯃꯆꯟꯅꯤ꯫ ꯃꯆꯟꯒꯤ ꯈꯨꯖꯤꯟ ꯐꯥꯎꯕ ꯆꯨꯍꯟꯅꯤꯡꯕ ꯅꯠꯇꯦ꯫ ꯑꯗꯨꯕꯨ ꯃꯥꯒꯤ ꯃꯥꯒꯤ ꯊꯕꯛꯅ ꯑꯃꯗꯤ ꯂꯦꯜꯂꯤꯕ ꯄꯨꯟꯁꯤ ꯃꯍꯤꯡ ꯑꯁꯤꯅ ꯉꯝꯗꯕꯅꯤ꯫ ꯏꯃꯨꯡꯒꯤ ꯊꯕꯛ ꯏꯪꯈꯥꯡ ꯅꯣꯡ ꯍꯦꯛ ꯉꯥꯜꯂꯛꯄꯗꯒꯤ ꯂꯣꯏꯁꯤꯜꯂꯛꯄꯗꯨ ꯍꯦꯛꯇ ꯅꯪꯅꯗꯦ꯫ ꯃꯕꯨꯡꯅ ꯊꯤꯗꯨꯅ ꯊꯝꯂꯤꯕ ꯆꯥꯛ ꯑꯗꯨ ꯂꯩꯃ ꯆꯥꯕ ꯍꯧꯔꯛꯏ꯫ ꯃꯆꯟꯒꯤ ꯆꯥꯛ ꯈꯨꯆꯥ ꯈꯪꯕꯅ ꯃꯕꯨꯡꯅ ꯍꯥꯏꯔꯛꯏ, "ꯀꯩꯅꯣ ꯑꯇꯣꯝꯕꯤ? ꯅꯠꯇꯦ, ꯀꯔꯤ ꯆꯥꯛ ꯈꯨꯆꯥꯅꯣ ꯍꯥꯏꯕꯅꯤꯗ꯫ ꯇꯞꯅ ꯆꯥꯎꯃꯤ ꯅꯪꯕꯣ, ꯅꯪꯅꯤ ꯀꯩꯗꯧꯔꯒꯦ? ꯍꯣꯕꯦ ꯍꯣꯕꯦ ꯃꯅꯝ ꯅꯝꯂꯒ ꯍꯧꯒꯠꯈꯤꯅꯨꯅꯦ꯫" "ꯇꯥꯝꯆꯥ, ꯊꯦꯡꯉꯤ꯫ ꯆꯥꯛꯁꯨ ꯆꯥꯅꯤꯡꯕ ꯀꯌꯥ ꯑꯣꯏꯗꯤꯌꯦ, ꯑꯗꯨꯒꯤꯅꯤ꯫" "ꯊꯦꯡꯗꯦ, ꯊꯦꯡꯗꯦ, ꯅꯪꯅꯅꯤꯀꯣ꯫ ꯌꯦꯔꯨꯝ ꯉꯧꯔꯤꯁꯦ ꯂꯣꯏꯁꯤꯜꯂꯛꯑꯕꯅꯤ꯫ ꯑꯝꯇ ꯒ꯭ꯌꯥꯟ ꯇꯥꯅ ꯆꯥꯈꯣ꯫" "ꯑꯍꯤꯡꯕꯤꯗꯣ ꯏꯁꯧ ꯑꯃꯨꯛ ꯂꯥꯡꯉꯦ꯫ ꯀꯨꯏꯔꯦ ꯉꯥꯏꯔꯛꯏꯁꯦ ꯃꯥꯅ꯫" "ꯑꯍꯤꯡꯕꯤꯒꯤ ꯋꯥꯕꯨ ꯀꯩꯅꯣ, ꯉꯥꯡꯗꯅ ꯑꯗꯨꯝ ꯂꯩꯔꯗꯨꯗꯤ꯫ ꯉꯥꯏꯍꯥꯛ ꯉꯥꯏꯖꯔꯝꯁꯅꯤ꯫ ꯁꯦ, ꯁꯦ, ꯌꯦꯔꯨꯝ ꯉꯧꯕꯁꯤꯒ ꯈꯔ ꯑꯃꯨꯛ ꯆꯥꯁꯤꯟꯈꯣ꯫" "ꯇꯥꯝꯆꯥꯁꯨ ꯆꯥꯃꯤꯟꯅꯔꯁꯤ ꯂꯥꯎ꯫" "ꯅꯪ ꯍꯥꯟꯅ ꯆꯥꯔꯣ, ꯇꯝꯆꯥ ꯀꯣꯟꯅ ꯆꯥꯍꯧꯔꯒꯦ꯫" "ꯑꯁ, ꯑꯩ ꯏꯇꯣꯝꯇ ꯆꯥꯅꯤꯡꯗꯦ ꯍꯥꯏꯕꯅꯤ, ꯅꯠꯇ꯭ꯔꯗꯤ ꯑꯩ ꯆꯥꯛ ꯇꯣꯛꯑꯒꯦ ꯇꯝꯆꯥ꯫" "ꯀꯔꯤꯅꯣꯃꯤ ꯑꯇꯣꯝꯕꯤ ꯅꯪꯕꯣ? ꯇꯝꯆꯥ ꯆꯥꯅꯤꯡꯗꯦ ꯍꯥꯏꯕꯅꯦ, ꯍꯣꯔꯦꯟ ꯇꯞꯅ ꯆꯥꯔꯒꯦ꯫" "ꯑꯩꯁꯨ ꯆꯥꯅꯤꯡꯗꯦ ꯑꯗꯨꯗꯤ, ꯍꯧꯒꯠꯂꯒꯦꯀꯣ꯫" "ꯍꯩ, ꯃꯁꯤ ꯑꯉꯥꯡꯁꯤꯗꯤꯕ꯫ ꯐꯝꯃꯨ, ꯑꯩ ꯈꯨꯠ ꯑꯝꯇ ꯍꯥꯝꯃꯛꯀꯦ꯫" "ꯑꯩ ꯉꯥꯏꯔꯦꯀꯣ ꯇꯝꯆꯥ꯫" "ꯇꯝꯆꯥ ꯏꯟꯕꯤꯌꯨ ꯍꯥꯏꯔꯕ ꯅꯝꯗꯅ ꯆꯥꯛ ꯆꯥꯁꯦꯅ ꯇꯧꯔꯛꯏꯁꯦ?" "ꯏꯟꯕꯤꯗ꯭ꯔꯁꯨ ꯌꯥꯅꯤꯗ, ꯑꯩꯁꯨ ꯌꯥꯝ ꯆꯥꯅꯤꯡꯕ ꯑꯣꯏꯗꯦ꯫ ꯇꯝꯆꯥꯁꯨ ꯆꯥꯅꯤꯡꯗꯦ ꯍꯥꯏ, ꯈꯔ ꯈꯔ ꯆꯥꯃꯤꯟꯅꯔꯗꯤ ꯐꯩꯗꯅ꯫ ꯅꯠꯇ꯭ꯔꯗꯤ ꯇꯝꯆꯥꯅ ꯍꯥꯞꯄꯝꯃꯤꯕ ꯆꯥꯛꯁꯦ ꯂꯦꯝꯍꯧꯔꯅꯤ ꯂꯣꯏꯅ, ꯄꯥꯝꯃꯨꯗ꯭ꯔꯕꯁꯦ?" "ꯑꯣ, ꯅꯪꯒꯤꯗꯨꯗꯤ ꯑꯩ ꯅꯨꯡꯁꯤꯕꯤꯕꯒꯤ ꯆꯥꯛꯁꯦ ꯆꯥꯃꯤꯟꯅꯁꯦ ꯍꯥꯏꯕ ꯑꯣꯏꯔꯝꯗ꯭ꯔꯦꯅꯦꯀꯣ꯫ ꯆꯥꯛ ꯂꯦꯝꯍꯧꯔꯅꯤ ꯈꯟꯕꯒꯤ ꯑꯣꯏꯔꯝꯃꯦꯅꯦ, ꯅꯠꯇ꯭ꯔꯥ?" "ꯑꯅꯤꯃꯛꯀꯤꯅꯦ, ꯑꯅꯤꯃꯛꯀꯤ꯫ ꯆꯥꯛꯁꯤꯁꯨ ꯂꯦꯝꯍꯧꯔꯗꯤ ꯅꯨꯡꯉꯥꯏꯇ ꯇꯧꯕꯅꯦ꯫ ꯋꯥꯅ ꯋꯥꯅ ꯁꯨ ꯅꯣꯝꯃꯒ ꯁꯤꯀꯤ ꯑꯅꯥ ꯈꯣꯝꯖꯤꯜꯂꯒ ꯀꯃꯥꯏ ꯅꯨꯡꯉꯥꯏꯗꯣꯏꯅꯣ?" "ꯇꯝꯆꯥꯅ ꯐꯥꯒꯤ ꯇꯧꯕꯅꯤꯗ꯫ ꯍꯧꯒꯠꯅꯕ ꯇꯧꯔꯣ, ꯊꯦꯡꯉꯅꯤ꯫ ꯇꯝꯆꯥ ꯑꯗꯨꯝ ꯂꯣꯏꯁꯤꯟꯕꯤꯔꯒꯦ꯫" "ꯇꯝꯆꯥ, ꯉꯁꯤꯗꯤ ꯁꯥꯎꯕ ꯌꯥꯗꯦꯀꯣ, ꯑꯩ ꯍꯧꯒꯠꯂꯒꯦ꯫" ꯊꯣꯛꯈ꯭ꯔꯤꯕ ꯃꯆꯟꯕꯨ ꯅꯨꯡꯁꯤꯅ ꯌꯦꯡꯗꯨꯅ ꯂꯩꯍꯧꯏ꯫ ꯄꯥꯔꯤꯇꯣꯟ ꯃꯆꯟꯒꯤ ꯋꯥꯍꯩ ꯑꯃꯗꯤ ꯃꯤꯀꯨꯞꯁꯤꯗ ꯎꯠꯂꯝꯂꯤꯕ ꯃꯇꯧ ꯈꯟꯖꯤꯜꯂꯨꯕꯗ ꯍꯧꯖꯤꯛꯇ ꯃꯄꯤ ꯏꯔꯥ ꯈꯖꯤꯛ ꯆꯦꯜꯂꯛꯏ꯫ ꯏꯃꯨꯡꯒꯤ ꯂꯩꯇ ꯂꯥꯏꯔ ꯃꯌꯦꯛ ꯁꯦꯡꯅ ꯂꯩꯃ ꯈꯪꯏ꯫ ꯑꯌꯨꯛ ꯅꯨꯃꯤꯗꯥꯡꯒꯤ ꯆꯥꯛꯈꯨꯝ ꯄꯥꯟꯅꯔꯤꯕꯅꯤꯅ ꯆꯦꯡ ꯂꯩꯔꯝꯗꯕꯒꯤ ꯊꯨꯝ ꯌꯥꯎꯗꯦ, ꯍꯤꯟꯖꯥꯡ ꯅꯥꯄꯤ ꯂꯩꯔꯝꯗꯕꯒꯤ ꯊꯥꯎ ꯂꯩꯔꯝꯗꯕꯒꯤ ꯅꯨꯡꯉꯥꯏꯇꯕ ꯃꯆꯟ ꯃꯥꯅ ꯇꯣꯏꯅ ꯊꯦꯡꯅꯔꯕꯅꯤ꯫ ꯄꯥꯝꯃꯨꯕ ꯐꯥꯎꯔꯤꯕꯅꯤ ꯍꯥꯏꯅ ꯈꯟꯖꯩ꯫ ꯈꯟꯁꯤ ꯋꯥꯈꯜ, ꯊꯤꯁꯤ ꯂꯝꯕꯤꯁꯨ ꯑꯣꯃꯣꯔ ꯅꯠꯇꯦ꯫ ꯃꯤꯑꯣꯏꯕ ꯑꯩꯈꯣꯏꯅ ꯍꯤꯡꯂꯤꯉꯩ ꯃꯤꯀꯨꯞ ꯈꯔꯗꯪ ꯃꯥꯡꯂꯝꯁꯤ ꯁꯤꯟꯊꯥꯁꯨ ꯅꯣꯛꯅ ꯆꯥꯎꯕꯅꯤ ꯈꯪꯂꯤꯕ ꯇꯥꯏꯕꯪꯄꯥꯜ ꯑꯁꯤꯗꯒꯤ ꯈꯔ ꯅꯥꯊꯩꯔꯝ꯫ ꯉꯁꯤꯒꯤ ꯃꯤꯔꯣꯜ ꯇꯨꯡꯒꯤ ꯈꯜꯂꯒ ꯁꯤꯟꯅꯔꯝꯁꯤ꯫ ꯊꯧꯅꯥ ꯂꯩꯅ ꯄꯥꯡꯍꯜꯂꯝꯁꯤ ꯁꯤꯟꯊꯥ꯫ ꯂꯩꯁꯦꯝꯕꯒꯤ ꯃꯄꯥ ꯊꯥꯅꯤꯜ ꯁꯨꯃꯥꯡꯗ ꯂꯦꯞꯅ ꯂꯦꯞꯅ ꯃꯥꯒꯤ ꯂꯣꯏꯅꯕꯤꯕꯨ ꯀꯧꯔꯛꯏ꯫ "ꯍꯩ, ꯃꯃꯥ, ꯇꯥꯕ꯭ꯔꯣ? ꯇꯥꯕ꯭ꯔꯣꯅꯦ ꯅꯪꯕꯣ?" ꯇꯞꯅ ꯑꯃꯨꯛꯁꯨ ꯃꯆꯤꯟꯗ ꯃꯇꯣꯝꯇ ꯁꯣꯟꯖꯩ꯫ "ꯄꯨꯡꯁꯤ 7 ꯇꯥꯁꯤꯜꯂꯛꯏꯅꯦ ꯇꯧꯔꯤꯕꯁꯦ꯫ ꯊꯕꯛ ꯑꯃ ꯇꯧꯕꯁꯤꯗ ꯑꯁꯨꯛ ꯃꯣꯟꯕꯁꯤꯕꯣ꯫ ꯍꯥꯟꯅꯗꯤ ꯃꯁꯥꯁꯦ ꯌꯥꯝ ꯈꯤꯡꯂꯝꯂꯤ ꯄꯣꯠꯅꯤ꯫ ꯑꯁꯨꯛ ꯌꯥꯝꯕ ꯃꯌꯥꯝꯁꯤ ꯃꯥꯇꯅ ꯍꯣꯠꯅꯔꯛꯂꯤꯕꯅꯤ꯫ ꯍꯧꯖꯤꯛꯅ ꯃꯣꯟꯈꯤꯕꯁꯤꯅ, ꯃꯣꯟꯈꯤꯕꯁꯤꯅ꯫ ꯃꯤ ꯃꯌꯥꯝ ꯑꯃ ꯑꯩꯈꯣꯏꯒꯤ ꯃꯈꯥꯗ ꯂꯩ ꯍꯥꯏꯗꯅ ꯃꯤꯉꯣꯟꯗ ꯉꯥꯛꯇ ꯁꯤꯟꯅꯊꯣꯛꯄꯁꯨ ꯆꯨꯝꯕ ꯅꯠꯇꯦꯅꯦ꯫ ꯑꯀꯥꯏꯕ ꯂꯥꯛꯄ ꯌꯥꯏꯅꯦ꯫" ꯍꯥꯏꯅꯔꯤꯉꯩ ꯊꯔꯣꯗꯨ ꯏꯃꯨꯡꯂꯣꯝꯗꯒꯤ ꯍꯣꯕꯦ ꯍꯣꯕꯦ ꯊꯣꯛꯂꯛꯏ, ꯃꯈꯨꯠꯇꯁꯨ ꯈꯥꯎ ꯃꯌꯨꯝ ꯑꯃ ꯄꯥꯏꯔꯒ꯫ "ꯂꯣꯏꯔꯦ, ꯂꯣꯏꯔꯦ, ꯆꯠꯂꯁꯤ꯫ ꯅꯪꯅꯕ ꯍꯣꯠꯅꯕꯅꯦ ꯏꯃꯨꯡꯒꯤ ꯊꯕꯛ ꯃꯌꯥꯝꯁꯦ ꯍꯦꯛꯇ ꯊꯦꯡꯗꯣꯛꯈꯤꯕ꯫ ꯊꯣꯛꯂꯁꯤ꯫ ꯄꯨꯒꯗꯧꯕ ꯆꯤꯊꯍꯧꯗ꯭ꯔꯕ ꯅꯠꯇ꯭ꯔꯣ?" "ꯊꯦꯡꯉꯦꯅꯦ ꯅꯪꯕꯣ꯫ ꯂꯥꯛꯑꯣ, ꯂꯥꯛꯑꯣ꯫ ꯃꯤꯅ ꯈꯤꯇꯗ ꯍꯥꯏꯅꯕꯗꯣ ꯃꯗꯨ ꯇꯜꯂꯤꯀꯣ꯫ ꯊꯋꯥ ꯁꯥꯗꯦ ꯍꯥꯏꯅꯕꯗꯣ ꯃꯤꯒꯤ ꯃꯆꯤꯟꯗꯒꯤ ꯇꯥꯕ ꯑꯩ ꯄꯥꯝꯗꯦ꯫ ꯃꯄꯨ ꯑꯩꯈꯣꯏꯅ ꯊꯋꯥꯏ ꯌꯥꯎꯒꯗꯧꯕꯅꯤ, ꯂꯥꯏꯊꯣꯛꯄ ꯍꯧꯅꯗꯦ꯫" "ꯍꯣꯏꯁꯦ, ꯍꯣꯏꯁꯦ, ꯆꯠꯅꯕ ꯇꯧꯔꯁꯤ꯫ ꯉꯥꯡꯗꯅ ꯑꯃꯨꯛ ꯂꯩꯔꯦ꯫ ꯌꯥꯏꯃꯁꯨ ꯆꯠꯈꯤꯕꯗꯨꯗꯤ ꯁꯅꯥꯇꯣꯝꯕꯁꯨ ꯂꯩꯔꯤ ꯈꯟꯅ ꯈꯤꯇꯪꯁꯨ ꯀꯣꯝꯊꯣꯛꯎꯔꯦ ꯇꯧꯔꯤꯁꯦ꯫" "ꯍꯣꯏꯅꯦ, ꯍꯣꯏꯅꯦ, ꯂꯥꯛꯑꯣ, ꯂꯥꯛꯑꯣ, ꯆꯠꯅꯕ ꯇꯧꯁꯤ꯫ ꯑꯩꯈꯣꯏ ꯌꯥꯏꯃꯗꯤ ꯃꯥꯒꯤ ꯑꯇꯣꯞꯄ ꯊꯕꯛ ꯂꯩ, ꯂꯥꯛꯑꯝꯃꯒ ꯑꯗꯨꯝ ꯍꯟꯈ꯭ꯔꯦ ꯍꯥꯏꯗꯅ ꯁꯅꯥꯇꯣꯝꯕꯅ ꯍꯥꯏꯔꯝꯕꯅꯤ꯫" ꯌꯨꯝ ꯑꯃꯗꯤ ꯒꯦꯠ ꯅꯤꯡꯊꯤꯅ ꯁꯣ ꯂꯣꯜꯂꯝꯗꯨꯅ ꯒꯥꯔꯤ ꯀꯥꯔꯛꯇꯨꯅ ꯑꯅꯤꯗꯨ ꯒꯥꯔꯤ ꯊꯧꯕ ꯍꯧꯔꯛꯏ꯫ ꯒꯥꯔꯤ ꯃꯅꯨꯡꯗ ꯊꯔꯣꯅ ꯃꯄꯨꯔꯣꯏꯕꯗ ꯍꯥꯏꯔꯛꯏ, "ꯌꯥꯏꯃꯗꯨꯕꯨ ꯀꯔꯤ ꯊꯕꯛꯅꯣ ꯉꯁꯤꯁꯤꯗ ꯃꯥꯅ ꯑꯃꯨꯛ ꯐꯥꯝꯒꯤ ꯉꯥ ꯀꯣꯠꯀꯅꯤ, ꯉꯥ ꯈꯣꯟꯒꯅꯤ ꯍꯥꯏꯔꯒ?" "ꯍꯩ, ꯊꯥꯗꯣꯛꯄ ꯌꯥꯗꯕ ꯊꯕꯛ ꯑꯣꯏꯔꯝꯒꯅꯤꯅꯦ꯫ ꯐꯥꯝꯒꯤꯗꯤ ꯅꯪꯁꯨ ꯂꯩꯔꯤ, ꯑꯩꯁꯨ ꯂꯩꯔꯤ, ꯁꯅꯥꯇꯣꯝꯕꯁꯨ, ꯑꯇꯣꯞꯄ ꯃꯌꯥꯝ ꯑꯃ ꯂꯩꯔꯤꯁꯤꯗꯤ꯫" "ꯊꯕꯛ ꯂꯩꯕꯗꯣ ꯈꯪꯗꯦ꯫ ꯏꯆꯥꯗꯣ ꯍꯦꯛ ꯌꯥꯎꯔꯗꯤ ꯊꯃꯣꯏꯁꯦ ꯏꯔꯨꯝ ꯍꯦꯛ ꯂꯨꯝꯖꯩ꯫" "ꯃꯃꯥ, ꯅꯪꯒꯤ ꯋꯥꯍꯩꯗꯣ ꯁꯅꯥꯇꯣꯝꯕꯅꯒ ꯇꯥꯔꯗꯤ ꯀꯥꯏꯅꯔꯛꯀꯅꯤꯀꯣ꯫ ꯋꯥꯈꯜ ꯁꯦꯔꯥꯟ ꯇꯨꯔꯥꯟ ꯈꯟꯈꯤꯗꯧꯕ ꯋꯥꯅꯤ ꯃꯗꯨ꯫" "ꯑꯁ, ꯆꯨꯝꯅ ꯁꯨꯝ ꯍꯥꯏꯕꯅꯤ, ꯀꯩꯗꯧꯔꯒꯦ? ꯂꯥꯟꯅ ꯈꯜꯂꯒ ꯍꯥꯏꯕ ꯅꯠꯇꯦ ꯃꯤ꯫ ꯏꯆꯥꯗꯣ ꯂꯥꯞꯅ ꯆꯠꯍꯟꯅꯤꯡꯗꯦ, ꯅꯪꯅ ꯑꯁꯨꯝ ꯂꯩꯍꯟꯅꯤꯡꯉꯤ ꯍꯥꯏꯔꯤꯅꯦ꯫" "ꯑꯣꯟꯊꯣꯛꯄꯅꯤꯗ, ꯃꯃꯥ ꯅꯪꯁꯤꯗꯤ꯫ ꯌꯥꯏꯃꯃꯛꯀꯤ ꯃꯇꯧꯃꯛꯅꯦ꯫" "ꯑꯁ, ꯈꯪꯖꯗ꯭ꯔꯦꯗ꯫ ꯅꯆꯥꯅꯨꯄꯥꯁꯦ ꯊꯕꯛꯅꯤ ꯊꯕꯛꯅꯤ ꯆꯠꯅꯕ ꯍꯣꯠꯅꯔꯤꯉꯩꯗ ꯅꯨꯄꯤ ꯊꯤꯕ ꯀꯥꯎꯈꯤꯗꯧꯔꯤꯕ꯭ꯔꯥ ꯀꯩꯅꯣꯝꯃ ꯇꯧꯔꯤꯀꯣ꯫ ꯃꯁꯥꯁꯦ ꯁꯔꯀꯥꯔꯒꯤ ꯊꯕꯛ ꯇꯧꯗ꯭ꯔꯕꯁꯨ ꯏꯆꯥꯅ ꯍꯣꯠꯅꯕ ꯀꯟꯕꯒꯤ ꯃꯁꯥ ꯃꯇꯤꯛ ꯆꯥꯖꯔꯤꯕꯅꯤ꯫ ꯏꯆꯥꯒꯤꯗꯃꯛꯅꯤ ꯍꯥꯏꯔꯗꯤꯅꯦ, ꯏꯃꯧ ꯑꯣꯏꯒꯦ ꯍꯥꯏꯔꯨꯕꯗ ꯍꯔꯥꯎꯅ ꯂꯣꯏꯅ ꯌꯥꯅꯔꯛꯀꯅꯤ꯫" ꯃꯇꯥꯡ ꯑꯣꯟꯊꯣꯛꯅ ꯆꯥꯈꯤꯗ꯭ꯔꯦꯗꯀꯣ꯫ ꯀꯗꯥꯏꯗꯒꯤ ꯃꯧꯒꯤ ꯋꯥꯔꯤꯅꯣꯅꯦ? ꯅꯆꯥꯅꯨꯄꯥꯒꯤ ꯋꯥꯔꯤ ꯁꯥꯕ ꯌꯥꯗ꯭ꯔꯤꯁꯤꯕꯨ ꯀꯔꯤꯅꯣ ꯍꯥꯏꯕꯅꯤꯃꯤ? ꯅꯃꯧ ꯍꯥꯟꯅ ꯍꯦꯛꯇ ꯅꯃꯤꯠꯇ ꯎꯔꯛꯄ꯭ꯔꯥ ꯈꯪꯗꯦ꯫